ꯑꯍꯤꯡꯒꯤ ꯃꯇꯝꯅꯤ꯫ ꯑꯊꯥꯞꯄꯗ ꯇꯥꯎꯕ ꯍꯨꯏꯅ ꯂꯥꯛ ꯂꯥꯛꯇꯨꯅ ꯀꯞꯂꯝꯃꯤ꯫ ꯂꯥꯏꯑꯣꯏꯔꯕ ꯈꯣꯡꯅꯥꯡ ꯄꯥꯝꯕꯤ ꯑꯗꯨꯒꯤ ꯎꯅꯥꯁꯤꯡ ꯑꯗꯨꯁꯨ ꯈꯨꯕꯥꯛ ꯈꯨꯕꯒꯨꯝ ꯃꯈꯣꯜ ꯊꯣꯛꯂꯤ꯫ ꯎꯖꯥꯎ ꯑꯗꯨꯗ ꯇꯣꯡꯂꯝꯕ ꯃꯀꯨ ꯈꯔ ꯄꯤꯌꯨ ꯄꯤꯌꯨ ꯍꯥꯏꯕꯒꯨꯝ ꯈꯣꯡꯂꯝꯃꯤ꯫ ꯀꯧꯖꯦꯡ ꯍꯥꯔꯨ ꯀꯌꯥꯁꯨ ꯀ꯭ꯔꯤꯛ ꯀ꯭ꯔꯤꯛ ꯍꯥꯏꯅ ꯈꯣꯡꯕꯒꯨꯝ ꯇꯥꯔꯝꯃꯤ꯫ ꯎꯐꯨꯜ ꯍꯥꯐꯨꯜ ꯆꯦꯟꯕ ꯅꯨꯡꯁꯤꯠ ꯈꯔꯁꯨ ꯁꯤꯠꯂꯛꯂꯝꯃꯤ꯫ ꯑꯀꯤꯕ ꯐꯪꯂꯕ ꯂꯩꯀꯥꯏꯒꯤ ꯃꯣꯡꯐꯝ ꯑꯃꯗꯅꯤ꯫ ꯑꯆꯧꯕ ꯃꯣꯡꯐꯝ ꯑꯗꯨꯁꯨ ꯆꯦꯛꯄꯜꯅ ꯋꯥꯡꯅ ꯆꯦꯛꯁꯤꯟꯅ ꯈꯥꯕ ꯎꯔꯝꯃꯤ꯫ ꯃꯣꯡꯐꯝ ꯑꯗꯨꯒꯤ ꯊꯣꯡꯅꯥꯎ ꯑꯗꯨꯁꯨ ꯌꯥꯝꯅ ꯋꯥꯡꯅ ꯆꯥꯎꯔꯝꯃꯤ꯫ ꯌꯦꯡꯈꯠꯄꯗ ꯎꯔꯤ ꯋꯥꯔꯤ ꯀꯌꯥ ꯑꯁꯥꯡꯕ ꯂꯤꯟꯒꯨꯝ ꯌꯥꯟꯊꯔꯤ꯫ ꯊꯣꯡꯖꯥꯎ ꯑꯗꯨ ꯍꯦꯛ ꯍꯥꯡꯗꯣꯛꯄꯗ ꯃꯩꯈꯨ ꯃꯄꯩ ꯃꯄꯩ ꯄꯥꯏꯔꯝꯃꯤ꯫ ꯌꯦꯡꯕꯗ ꯅꯤꯡꯊꯝꯊꯥꯒꯤ ꯂꯩꯆꯤꯜ ꯊꯥꯕꯒꯨꯝ ꯎꯔꯝꯃꯤ꯫ ꯃꯁꯤꯒꯨꯝꯂꯕ ꯑꯀꯤꯕ ꯁꯛꯇꯝ ꯃꯌꯥꯝ ꯑꯁꯤ ꯎꯔꯨꯔꯒ ꯃꯣꯍꯣꯟꯅ ꯃꯌꯥꯝꯕꯗ ꯍꯥꯏꯔꯝꯃꯤ, "ꯌꯥꯝꯕꯨꯡ, ꯑꯩ ꯏꯁꯥꯁꯦ ꯌꯥꯝꯅ ꯍꯩꯅꯗꯕ ꯀꯔꯤꯒꯨꯝꯕ ꯑꯃ ꯐꯥꯎꯏ꯫ ꯌꯥꯔꯕꯗꯤ ꯌꯥꯝꯕꯨꯡ ꯑꯩꯈꯣꯏꯅꯤ ꯆꯪꯃꯤꯟꯅꯁꯤꯕ?" ꯕꯤꯁꯅꯨꯅ ꯍꯥꯏꯔꯝꯃꯤ, "ꯏꯅꯥꯎ, ꯅꯌꯥꯝꯕꯁꯦ ꯀꯤꯕꯒꯤ ꯋꯥ ꯅꯠꯇꯦ꯫ ꯅꯇꯩꯃꯗꯣ ꯃꯁꯥ ꯋꯥꯏ ꯁꯪꯗꯕꯤ ꯑꯣꯏꯕꯅ ꯃꯁꯤꯒꯨꯝꯕ ꯇꯟꯖꯥ ꯑꯁꯤꯗ ꯃꯣꯡꯐꯝꯗ ꯆꯪꯕ ꯇꯧꯍꯩꯗꯦ ꯍꯥꯏꯕꯒꯤꯅꯤ꯫ ꯑꯗꯨꯅ ꯅꯍꯥꯛ ꯆꯪꯂꯨꯔꯣꯀꯣ꯫ ꯑꯩ ꯃꯐꯝ ꯑꯁꯤꯗ ꯏꯅꯥꯎꯕꯨ ꯉꯥꯏꯔꯝꯒꯦ꯫" "ꯑꯗꯣ ꯌꯥꯝꯕꯨꯡ, ꯃꯤꯅ ꯁꯨꯝ ꯍꯥꯏꯅꯕꯗ ꯑꯍꯤꯡꯒꯤ ꯃꯇꯝꯁꯦ ꯃꯣꯡꯐꯝ ꯃꯅꯨꯡꯁꯤ ꯇꯝꯅꯔꯥꯏ ꯌꯥꯝꯅ ꯊꯦꯡꯅꯒꯜꯂꯤ ꯍꯥꯏꯅ ꯍꯥꯏꯅꯩ꯫ ꯌꯥꯔꯕꯗꯤ ꯅꯣꯡ ꯉꯥꯜꯂꯒ ꯆꯪꯕ ꯌꯥꯔꯣꯏꯗ꯭ꯔꯥ?" "ꯑꯦ, ꯏꯕꯨꯡꯉꯣ, ꯁꯣꯏꯔꯦ, ꯁꯣꯏꯔꯦ꯫ ꯊꯕꯛ ꯑꯁꯦ ꯅꯥꯀꯣꯡ ꯑꯅꯤ ꯁꯨꯍꯟꯕ ꯌꯥꯕ ꯅꯠꯇꯦ꯫ ꯑꯗꯨꯅꯕꯨ ꯑꯍꯤꯡꯁꯤꯗ ꯄꯥꯡꯊꯣꯛꯀꯗꯧꯔꯤꯕꯅꯤꯅꯦ꯫ ꯃꯤꯅ ꯍꯥꯏꯕ ꯊꯥꯖꯒꯅꯨ, ꯏꯕꯨꯡꯉꯣ꯫ ꯅꯌꯥꯝꯕꯕꯨ ꯅꯨꯡꯁꯤꯗ꯭ꯔꯕꯔꯣ?" "ꯑꯗꯨꯕꯨꯗꯤ ꯆꯨꯝꯃꯤ꯫ ꯑꯗꯨꯗꯤ ꯌꯥꯝꯕꯨꯡ, ꯑꯩ ꯊꯣꯔꯛꯄ ꯐꯥꯎꯕꯗꯪ ꯉꯥꯏꯕꯤꯔꯝꯃꯨꯀꯣ꯫" "ꯀꯔꯤꯒꯤ ꯉꯥꯏꯗꯅꯤ? ꯑꯩꯒꯤꯗꯤ ꯏꯅꯥꯎ ꯅꯠꯇꯅ ꯑꯇꯣꯞꯄ ꯀꯅꯥ ꯂꯩꯔꯤꯕꯒꯦ? ꯆꯠꯂꯣ, ꯆꯠꯂꯣ, ꯊꯦꯡꯈ꯭ꯔꯒꯅꯤ, ꯆꯪꯁꯤꯜꯂꯣ꯫" ꯃꯣꯍꯣꯟ ꯌꯥꯝꯅ ꯀꯤꯅ ꯀꯤꯅ ꯃꯣꯡꯐꯝ ꯑꯗꯨꯒꯤ ꯃꯅꯨꯡꯗ ꯇꯞꯅ ꯆꯪꯁꯤꯟꯈ꯭ꯔꯦ꯫ ꯍꯧꯖꯤꯛ ꯂꯥꯟꯊꯣꯛꯆꯔꯤ ꯁꯨꯔꯖ ꯑꯊꯣꯛꯄꯝꯒꯤ ꯈꯨꯠꯏꯗ ꯂꯈꯅꯧꯒꯤ ꯐꯨꯡꯒꯥ ꯋꯥꯔꯤ, ꯃꯣꯡꯐꯝꯒꯤ ꯇꯝꯅꯔꯥꯏ ꯂꯩꯁꯥꯕꯤ꯫ ꯀ꯭ꯔꯤꯁꯅꯅꯒꯔ ꯀꯧꯕ ꯈꯨꯡꯒꯪ ꯑꯃꯗ ꯃꯔꯜ ꯂꯩꯕꯤ ꯂꯨꯈ꯭ꯔꯥꯕꯤ ꯑꯃꯒꯤ ꯃꯆꯥꯅꯨꯄꯥ ꯑꯅꯤ ꯄꯣꯛꯂꯝꯃꯤ꯫ ꯃꯆꯥꯅꯨꯄꯥ ꯑꯍꯜꯒꯤ ꯃꯃꯤꯡ ꯕꯤꯁꯅꯨ ꯀꯧꯔꯝꯃꯤ, ꯑꯗꯨꯒ ꯑꯇꯣꯞꯄ ꯃꯆꯥꯅꯨꯄꯥ ꯑꯇꯣꯟꯕ ꯑꯗꯨꯒꯤ ꯃꯃꯤꯡꯅ ꯃꯣꯍꯣꯟ ꯀꯧꯔꯝꯃꯤ꯫ ꯕꯤꯁꯅꯨ ꯍꯥꯏꯔꯤꯕ ꯃꯆꯥꯅꯨꯄꯥ ꯑꯍꯜ ꯑꯁꯤꯗꯤ ꯂꯟ-ꯊꯨꯝꯗ ꯌꯥꯝꯅ ꯆꯣꯞꯄ, ꯃꯕꯨꯛ ꯌꯥꯝꯅ ꯐꯠꯇꯕ, ꯃꯁꯥꯒꯤ ꯑꯣꯏꯖꯕꯗ ꯉꯥꯎꯕ, ꯂꯧꯁꯤꯡ ꯌꯥꯝꯅ ꯂꯩꯕ ꯃꯤꯗꯥꯅꯤ꯫ ꯑꯗꯨꯒ ꯃꯣꯍꯣꯟ ꯍꯥꯏꯔꯤꯕꯁꯤꯅ ꯃꯕꯨꯛ ꯃꯄꯥꯎ ꯌꯥꯝꯅ ꯐꯕ, ꯈꯔ ꯄꯪꯇꯛ ꯁꯨꯇꯛ ꯇꯧꯕ, ꯑꯍꯜ ꯂꯃꯟꯅ ꯍꯥꯏꯕ ꯏꯟꯕ ꯃꯤꯑꯣꯏꯅꯤ꯫ ꯑꯍꯜ ꯑꯣꯏꯔꯕꯤ ꯂꯨꯈ꯭ꯔꯥꯕꯤ ꯑꯗꯨꯒꯤ ꯃꯄꯨꯔꯣꯏꯕꯅ ꯍꯤꯡꯂꯤꯉꯩ ꯃꯇꯝꯗ ꯃꯈꯣꯏꯒꯤ ꯈꯨꯡꯒꯪ ꯑꯗꯨꯒꯤ ꯖꯃꯤꯟꯗꯥꯔ ꯑꯣꯏꯔꯝꯃꯤ꯫ ꯃꯔꯝ ꯑꯁꯤꯅ ꯃꯈꯣꯏꯒꯤ ꯐꯧꯒꯩ ꯂꯟꯒꯩ, ꯁꯦꯜ ꯊꯨꯝ ꯋꯥꯠꯇꯅ ꯊꯝꯂꯝꯕ ꯏꯃꯨꯡ ꯑꯣꯏꯖꯔꯕꯁꯨ, ꯑꯍꯜ ꯑꯗꯨꯅ ꯂꯩꯈꯤꯗ꯭ꯔꯕ ꯃꯇꯨꯡꯗ ꯏꯃꯨꯡ ꯑꯗꯨꯕꯨ ꯃꯤꯅ ꯏꯀꯥꯏ ꯈꯨꯝꯅꯔꯝꯕꯒꯤ ꯃꯇꯧ ꯅꯣꯡꯃ ꯅꯣꯡꯃꯒꯤ ꯃꯃꯤ ꯁꯥꯝꯂꯛꯂꯝꯃꯤ꯫ ꯃꯁꯤꯒꯤ ꯆꯥꯎꯔꯕ ꯃꯔꯝ ꯍꯥꯏꯔꯒꯗꯤ ꯖꯃꯤꯟꯗꯥꯔ ꯑꯣꯏꯕ ꯍꯥꯏꯕꯁꯤꯃꯛꯇꯤ ꯅꯤꯡꯊꯧꯒ ꯄꯥꯡꯈꯛꯅꯤ꯫ ꯈꯨꯡꯒꯪꯒꯤ ꯋꯥꯌꯦꯜ ꯊꯧꯗꯥ ꯍꯩꯕ ꯃꯊꯧ ꯇꯥꯏ꯫ ꯀꯔꯤꯒꯨꯝꯕ ꯀꯥꯟꯗ ꯃꯤꯌꯥꯝꯒꯤꯗꯃꯛ ꯀꯠꯊꯣꯛꯄ, ꯑꯣꯏꯖꯕ ꯊꯥꯗꯣꯛꯄ ꯃꯊꯧ ꯇꯥꯏ꯫ ꯃꯔꯝ ꯀꯌꯥ ꯑꯁꯤ ꯂꯩꯕꯅ ꯈꯨꯡꯒꯪ ꯑꯗꯨꯒꯤ ꯖꯃꯤꯟꯗꯥꯔ ꯑꯅꯧꯕ ꯑꯣꯏꯅ ꯔꯇꯟꯂꯥꯜꯅ ꯃꯍꯨꯠ ꯁꯤꯟꯈꯤꯔꯝꯃꯤ꯫ ꯃꯇꯝꯒꯤ ꯃꯇꯨꯡ ꯏꯟꯅ ꯃꯆꯥꯅꯨꯄꯥ ꯑꯍꯜ ꯕꯤꯁꯅꯨ ꯊꯪꯅꯕ ꯈꯨꯜꯗꯒꯤ ꯃꯁꯛ ꯃꯇꯧ ꯌꯥꯝꯅ ꯐꯖꯕꯤ ꯅꯤꯂꯝꯒ ꯂꯣꯏꯅꯅ ꯂꯨꯍꯣꯡꯂꯝꯃꯤ꯫ ꯅꯤꯂꯝ ꯍꯥꯏꯔꯤꯕ ꯅꯨꯄꯤ ꯃꯆꯥ ꯑꯁꯤ ꯌꯦꯡꯕꯗ ꯂꯥꯏꯔꯦꯝꯕꯤꯒꯨꯝ ꯅꯤꯡꯊꯤꯖꯔꯕꯁꯨ, ꯃꯊꯃꯣꯏꯗ ꯃꯤꯅꯨꯡꯁꯤ ꯊꯧꯖꯥꯜ ꯃꯔꯤꯛ ꯑꯃꯠꯇ ꯄꯛꯇꯕꯤ ꯅꯨꯄꯤ ꯑꯃꯅꯤ꯫ ꯃꯄꯥ ꯃꯃꯥꯅ ꯅꯥꯏꯇꯣꯝ ꯄꯣꯛꯄꯤ ꯑꯣꯏꯔꯛꯄꯅ ꯍꯧꯅ ꯂꯣꯟꯆꯠ ꯑꯃꯠꯇ ꯌꯥꯎꯔꯛꯇꯦ꯫ ꯑꯩ ꯃꯉꯥꯏꯔꯦ ꯁꯛ ꯐꯖꯕꯤ ꯍꯥꯏꯗꯨꯅ ꯆꯥꯎꯊꯣꯛꯆꯕꯤꯅꯤ꯫ ꯃꯍꯥꯛꯅ ꯃꯌꯨꯝ ꯄꯥꯜꯂꯛꯄ ꯃꯇꯝꯗ ꯃꯅꯦꯝ ꯍꯅꯨꯕꯤ ꯑꯗꯨ ꯅꯠꯇꯅ ꯃꯅꯥꯎꯅꯨꯄꯥ ꯃꯣꯍꯣꯟꯕꯨ ꯌꯥꯝꯅ ꯅꯨꯡꯁꯤꯔꯝꯗꯦ꯫ ꯃꯅꯦꯝꯕꯨ ꯃꯍꯥꯛꯅ ꯂꯨꯅ ꯇꯧꯕꯒꯤ ꯆꯥꯎꯔꯕ ꯃꯔꯝꯗꯤ ꯖꯃꯤꯟꯗꯥꯔꯅ ꯊꯝꯕꯤꯔꯝꯕ ꯂꯟ-ꯊꯨꯝ ꯄꯨꯝꯅꯃꯛ ꯃꯅꯦꯝꯒꯤ ꯃꯤꯡꯗ ꯂꯣꯏꯅ ꯂꯩ ꯍꯥꯏꯕꯁꯤ ꯃꯍꯥꯛꯅ ꯈꯪꯂꯝꯃꯤ꯫ ꯅꯣꯡꯃꯗꯤ ꯑꯍꯜ ꯑꯣꯏꯔꯕꯤ ꯂꯨꯈ꯭ꯔꯥꯕꯤ ꯑꯗꯨ ꯐꯝꯁꯦꯟꯅꯗꯨꯅ ꯌꯥꯝꯅ ꯀꯟꯅ ꯅꯥꯔꯛꯂꯝꯃꯤ꯫ ꯃꯔꯝ ꯑꯁꯤꯅ ꯃꯆꯥꯅꯨꯄꯥ ꯑꯅꯤꯕꯨ ꯀꯧꯁꯤꯟꯗꯨꯅ ꯍꯥꯏꯔꯝꯃꯤ, "ꯏꯃꯥꯒꯤ ꯕꯤꯁꯅꯨ, ꯅꯍꯥꯛꯅ ꯌꯨꯝ ꯑꯁꯤꯒꯤ ꯀꯣꯛꯍꯜ ꯂꯥꯏꯍꯜꯅꯤꯗꯣ꯫ ꯀꯔꯤꯒꯨꯝꯕ ꯏꯃꯥꯅ ꯏꯁꯣꯔꯒꯤ ꯈꯨꯌꯥ ꯇꯥꯟꯈ꯭ꯔꯕꯁꯨ, ꯑꯉꯥꯡ ꯑꯣꯏꯖꯔꯤꯕ ꯅꯅꯥꯎꯅꯨꯄꯥ ꯃꯣꯍꯣꯟꯕꯨ ꯂꯨꯅ ꯇꯧꯕꯤꯌꯨꯗꯣ꯫ ꯃꯍꯥꯛꯇꯤ ꯀꯔꯤꯁꯨ ꯈꯪꯖꯗ꯭ꯔꯤꯕ, ꯋꯥꯈꯜ ꯂꯧꯁꯤꯡ ꯋꯥꯠꯂꯤꯕ, ꯅꯧꯖꯔꯤꯕ ꯅꯔꯦꯝꯈꯥꯛꯅꯤ꯫ ꯑꯗꯨꯅ ꯑꯩꯒꯤ ꯂꯩꯖꯔꯤꯕ ꯂꯟ ꯊꯨꯝ ꯄꯨꯝꯅꯃꯛ ꯅꯆꯤꯟ ꯅꯅꯥꯎ ꯆꯞ ꯃꯥꯟꯅꯅ ꯌꯦꯟꯅꯒꯗꯕꯅꯤꯀꯣ꯫" ꯕꯤꯁꯅꯨꯅ ꯈꯨꯝꯃꯤ, "ꯏꯃꯥ, ꯋꯥꯐꯝ ꯑꯗꯨꯒꯤꯗꯃꯛ ꯑꯣꯏꯔꯕꯗꯤ ꯀꯔꯤꯁꯨ ꯅꯨꯡꯁꯥ ꯊꯤꯕꯤꯒꯅꯨ꯫ ꯑꯩꯍꯥꯛꯁꯦ ꯃꯣꯍꯣꯟꯒꯤ ꯃꯌꯥꯝꯕꯅꯤ꯫ ꯏꯆꯤꯟ ꯏꯅꯥꯎ ꯈꯛꯇꯅꯤ ꯄꯣꯛꯂꯤꯕꯁꯦ꯫ ꯀꯩꯗꯧꯅꯨꯡꯗ ꯊꯥꯗꯣꯛꯅꯔꯣꯏꯗꯧꯔꯤꯕꯅꯤ꯫" ꯇꯥꯟꯖꯥ ꯑꯁꯤꯗ ꯅꯤꯂꯝꯅꯁꯨ ꯅꯨꯡꯁꯤꯅ ꯍꯥꯏꯔꯛꯂꯝꯃꯤ, "ꯏꯅꯦꯝꯕꯣꯛ, ꯅꯃꯧꯁꯨ ꯂꯩꯖꯔꯤꯕꯅꯤ꯫ ꯏꯅꯥꯎ ꯃꯣꯍꯟꯒꯤꯗꯃꯛ ꯑꯩ ꯂꯩꯔꯤꯕꯁꯤꯗꯤ꯫ ꯑꯩꯗꯤ ꯃꯣꯍꯟꯁꯦ ꯅꯨꯡꯁꯤꯕꯅ ꯑꯃꯨꯛꯇꯣꯏꯕ ꯏꯄꯪ ꯍꯦꯛ ꯄꯪꯖꯔꯗꯅ꯫ ꯌꯨꯝꯒꯤ ꯊꯕꯛ ꯏꯟꯈꯥꯡ ꯄꯨꯝꯅꯃꯛꯁꯨ ꯑꯩꯈꯣꯏ ꯃꯣꯍꯟꯅ ꯑꯌꯥꯝꯕ ꯇꯧꯔꯤꯕꯅꯤ꯫ ꯃꯍꯥꯛꯄꯨ ꯑꯩꯈꯣꯏꯅ ꯀꯔꯝꯅ ꯃꯤꯔꯥꯏꯒꯗꯧꯔꯤꯕꯅꯣ? ꯏꯁꯣꯔꯅ ꯈꯪꯒꯅꯤ꯫ ꯅꯃꯧꯅ ꯋꯥꯁꯛꯆꯔꯤꯕ ꯑꯁꯤꯅꯤ꯫ ꯑꯋꯥꯕ ꯋꯥꯈꯜ ꯀꯥꯎꯊꯣꯛꯄꯤꯌꯨ꯫" ꯃꯆꯥ ꯃꯃꯧꯒꯤ ꯅꯨꯡꯁꯤꯔꯕ ꯋꯥꯍꯩ ꯋꯥꯇꯥ ꯇꯥꯔꯒ ꯑꯍꯜ ꯅꯨꯄꯤ ꯑꯗꯨ ꯃꯣꯃꯣꯟ ꯅꯣꯛꯆꯔꯝꯃꯤ ꯑꯃꯗꯤ ꯑꯔꯣꯏꯕ ꯌꯥꯍꯦꯞ ꯇꯥꯟꯈ꯭ꯔꯦ꯫ ꯃꯃꯥꯅ ꯇꯥꯏꯕꯪꯄꯥꯜ ꯊꯥꯗꯣꯛꯈ꯭ꯔꯕ ꯃꯇꯨꯡꯗ ꯃꯣꯍꯣꯟ ꯌꯥꯝꯅ ꯍꯧꯅ ꯇꯦꯡꯊꯥꯖꯩ꯫ ꯅꯣꯡꯃꯒꯤ ꯅꯨꯃꯤꯠ ꯑꯃꯗꯅꯤ ꯅꯤꯂꯝꯅ ꯃꯄꯨꯔꯣꯏꯕꯗ ꯍꯥꯏꯔꯝꯃꯤ, ꯃꯗꯨꯗꯤ ꯃꯅꯥꯎꯅꯨꯄꯥ ꯃꯣꯍꯣꯟꯕꯨ ꯀꯔꯤꯒꯨꯝꯕ ꯄꯥꯝꯕꯩ ꯑꯃ ꯁꯤꯖꯤꯟꯅꯗꯨꯅ ꯃꯇꯝ ꯆꯨꯞꯄꯒꯤ ꯑꯣꯏꯅ ꯌꯨꯝꯗꯒꯤ ꯇꯥꯟꯊꯣꯛꯄꯤꯈꯣ꯫ ꯃꯍꯥꯛ ꯂꯩꯔꯕꯗꯤ ꯃꯈꯣꯏꯒꯤ ꯏꯃꯨꯡꯗ ꯂꯟ ꯊꯨꯝꯒꯤ ꯃꯨꯛꯅꯕ ꯀꯌꯥ ꯊꯣꯔꯛꯄ ꯌꯥꯏ꯫ ꯇꯁꯦꯡꯅ ꯃꯍꯥꯛꯀꯤ ꯃꯁꯛ ꯌꯦꯡꯅꯤꯡꯗꯦ ꯍꯥꯏꯔꯝꯃꯤ꯫ ꯋꯥꯐꯝ ꯑꯗꯨꯗ ꯃꯤꯅꯨꯡꯁꯤ ꯍꯩꯇ꯭ꯔꯕ ꯕꯤꯁꯅꯨꯅꯁꯨ ꯍꯥꯏꯔꯝꯃꯤ, "ꯉꯥꯏꯈꯣꯗ ꯅꯨꯄꯤ, ꯅꯍꯥꯛꯁꯨ꯫ ꯑꯩꯅ ꯂꯣꯏꯅ ꯄꯣꯔꯝ ꯌꯥꯠꯂꯤꯕꯅꯤ꯫ ꯏꯃꯥꯒꯤ ꯅꯤꯡꯁꯤꯡ ꯀꯨꯝꯑꯣꯟ ꯐꯥꯎꯕꯗꯪꯗꯤ ꯉꯥꯏꯈꯤꯁꯤ ꯀꯩꯗꯧꯔꯒꯦ? ꯌꯦꯡꯉꯨ, ꯏꯃꯥ ꯂꯩꯈꯤꯗꯕ ꯆꯍꯤ ꯑꯣꯟꯗ꯭ꯔꯤꯕꯅꯤ꯫ ꯃꯇꯝ ꯑꯁꯤꯗ ꯃꯍꯥꯛꯄꯨ ꯑꯩꯈꯣꯏꯅ ꯇꯥꯟꯊꯣꯛꯂꯕꯗꯤ ꯂꯩꯀꯥꯏꯅ ꯀꯔꯤꯅꯤ ꯍꯥꯏꯈꯤꯅꯤ? ꯃꯁꯦ ꯅꯍꯥꯛꯄꯨ ꯈꯟꯊꯕ ꯉꯝꯗ꯭ꯔꯕꯔꯣ?" "ꯍꯣꯏ, ꯑꯗꯨꯕꯨꯗꯤ ꯆꯨꯝꯃꯤ꯫ ꯑꯗꯨꯗ ꯑꯩꯁꯦ ꯃꯍꯥꯛꯄꯨ ꯅꯨꯡꯁꯤꯕ ꯁꯨꯛꯉꯝ ꯍꯦꯛ ꯉꯝꯗꯕ꯫" "ꯍꯥꯏ, ꯅꯤꯂꯝ, ꯄꯪꯒꯅꯨꯅꯦꯍꯦ꯫ ꯃꯍꯥꯛꯄꯨ ꯆꯍꯤ ꯐꯥꯎꯕꯗꯪꯗꯤ ꯅꯨꯡꯁꯤ ꯆꯥꯟꯅꯅ ꯂꯣꯏꯅꯁꯤ꯫ ꯃꯁꯤꯅ ꯃꯤꯌꯥꯝꯅ ꯑꯩꯈꯣꯏꯒꯤ ꯃꯤꯆꯪ ꯂꯩꯒꯗꯧꯔꯤꯕꯅꯤ꯫ ꯄꯪꯈ꯭ꯔꯕ ꯏꯅꯥꯎꯅꯤ꯫ ꯑꯩꯒꯤ ꯊꯧꯔꯥꯡꯅ ꯃꯗꯣꯝ ꯑꯗꯨꯝ ꯂꯣꯏꯈ꯭ꯔꯗꯧꯅꯤ꯫" ꯋꯥꯐꯝꯁꯤ ꯌꯥꯅꯔꯕ ꯃꯇꯨꯡ ꯃꯇꯩ ꯃꯅꯥꯎ ꯍꯔꯥꯎꯅ ꯅꯣꯛꯃꯤꯟꯅꯩ꯫ ꯇꯥꯟꯖꯥ ꯑꯁꯤꯗ ꯃꯣꯍꯟꯁꯨ ꯂꯥꯛꯇꯨꯅ ꯃꯇꯩꯃꯗ ꯆꯥꯛ ꯂꯥꯝꯃꯦ ꯍꯥꯏꯅ ꯍꯥꯏꯔꯝꯃꯤ꯫ "ꯏꯇꯩꯃꯒꯤ ꯃꯣꯍꯟ, ꯅꯍꯥꯛ ꯂꯥꯛꯂꯕ꯭ꯔꯥ? ꯆꯥꯛ ꯂꯣꯏꯔꯕꯅꯤ, ꯆꯥꯊꯣꯛꯂꯣ꯫ ꯑꯗꯨꯒꯅꯦ, ꯆꯥꯛꯁꯪꯒꯁꯦ ꯈꯔ ꯏꯇꯩꯃꯒꯤ ꯃꯇꯦꯡ ꯄꯥꯡꯂꯝꯃꯨꯀꯣ꯫" ꯑꯁꯨꯝꯅ ꯃꯥꯏꯊꯣꯡ ꯑꯣꯟꯕꯤ ꯅꯤꯂꯝꯅ ꯃꯣꯍꯟꯕꯨ ꯆꯥꯛ ꯏꯁꯤꯡ ꯄꯨꯊꯣꯛꯇꯨꯅ ꯄꯤꯖꯔꯝꯃꯤ꯫ ꯃꯣꯍꯟꯅ ꯃꯊꯃꯣꯏꯗ ꯃꯇꯩꯃꯕꯨ ꯌꯥꯝꯅ ꯐꯕꯤ ꯅꯨꯄꯤ ꯑꯃꯒꯨꯝ ꯈꯟꯖꯔꯝꯃꯤ꯫ ꯑꯁꯨꯝꯅ ꯃꯇꯝ ꯈꯔ ꯍꯧꯈ꯭ꯔꯕ ꯃꯇꯨꯡꯅꯤ, ꯅꯣꯡꯃꯒꯤ ꯑꯌꯨꯛ ꯑꯃꯗ ꯖꯃꯤꯟꯗꯥꯔ ꯔꯇꯟꯂꯥꯜ ꯂꯥꯛꯂꯒ ꯍꯥꯏꯔꯦ, "ꯏꯕꯨꯡꯉꯣ ꯕꯤꯁꯅꯨ, ꯃꯣꯍꯟ, ꯅꯍꯥꯛꯁꯨ ꯃꯨꯟꯅ ꯇꯥꯔꯣ꯫ ꯅꯈꯣꯏꯒꯤ ꯑꯍꯜ ꯅꯄꯥ ꯏꯕꯨꯡꯉꯣꯅ ꯍꯤꯡꯂꯤꯉꯩ ꯃꯇꯝꯗ ꯑꯩꯈꯣꯏ ꯑꯅꯤ ꯄꯨꯟꯅ ꯂꯂꯣꯟ ꯏꯇꯤꯛ ꯆꯠꯃꯤꯟꯅꯔꯝꯃꯤꯗꯣ꯫ ꯃꯇꯝ ꯑꯗꯨꯗ ꯑꯩꯈꯣꯏ ꯑꯅꯤꯒꯤ ꯑꯄꯨꯟꯕ ꯁꯅꯥꯒꯤ ꯁꯦꯜꯌꯦꯛ 2000ꯈꯛ ꯇꯨꯡꯁꯤꯜꯂꯝꯃꯤ꯫ ꯑꯗꯨꯕꯨꯅꯦ, ꯃꯇꯝ ꯑꯗꯨꯗ ꯅꯄꯥꯕꯨꯡꯅ ꯈꯨꯜꯒꯤ ꯖꯃꯤꯟꯗꯥꯔ ꯑꯣꯏꯕ ꯃꯔꯝꯅ ꯁꯦꯜꯐꯝꯁꯤꯡ ꯑꯗꯨ ꯃꯍꯥꯛꯅ ꯄꯨꯟꯅ ꯊꯝꯖꯤꯟꯈꯤ꯫ ꯃꯇꯝ ꯆꯥꯔꯕ ꯀꯥꯟꯗ ꯌꯦꯟꯅꯁꯤ ꯍꯥꯏꯗꯅ ꯌꯥꯅꯈꯤꯕꯅꯤ꯫ ꯑꯗꯨꯕꯨ ꯈꯨꯔꯥꯁꯦ, ꯍꯟꯗꯛ ꯃꯔꯛꯁꯤ ꯐꯤꯕꯝ ꯈꯔ ꯆꯥꯗ꯭ꯔꯦꯅꯦ ꯍꯩ꯫ ꯑꯩꯒꯤ ꯁꯔꯨꯛ ꯁꯅꯥꯒꯤ ꯁꯦꯜꯌꯦꯛ 1000ꯗꯣ ꯂꯧꯅꯤꯡꯉꯦꯅꯦ ꯍꯩ꯫" ꯖꯃꯤꯟꯗꯥꯔꯒꯤ ꯋꯥꯐꯝꯗꯨ ꯇꯥꯕꯗ ꯕꯤꯁꯅꯨ ꯁ꯭ꯋꯥꯏ ꯂꯥꯎꯔꯝꯃꯤ꯫ ꯋꯥꯐꯝ ꯑꯗꯨꯒꯤ ꯃꯔꯝꯗꯗꯤ ꯂꯩꯈꯤꯗ꯭ꯔꯕ ꯃꯄꯥꯕꯨꯡ ꯑꯃꯗꯤ ꯃꯃꯥ ꯏꯕꯦꯝꯃꯅ ꯃꯈꯣꯏꯗ ꯀꯔꯤꯁꯨ ꯍꯥꯏꯔꯝꯕ ꯂꯩꯇꯦ꯫ ꯑꯉꯛꯄ ꯄꯣꯛꯏ ꯍꯥꯏꯖꯔꯝꯃꯤ꯫ ꯃꯇꯝ ꯑꯁꯤꯗ ꯖꯃꯤꯟꯗꯥꯔ ꯁꯥꯎꯔꯞꯅ ꯈꯨꯝꯃꯤ, "ꯏꯕꯨꯡꯉꯣ, ꯈꯨꯔꯥꯗꯤ ꯆꯤꯟ ꯊꯤꯕ ꯍꯩꯕ ꯃꯤ ꯅꯠꯇꯦ꯫ ꯈꯪꯂꯝꯗ꯭ꯔꯕꯁꯨ ꯈꯪꯂꯕꯅꯤꯅ ꯉꯁꯤꯗꯒꯤ ꯊꯥꯕꯨꯝ ꯑꯃꯒꯤ ꯃꯇꯝ ꯄꯤꯒꯦ꯫ ꯁꯦꯜꯁꯤꯡꯗꯣ ꯅꯆꯤꯟ ꯅꯅꯥꯎ ꯇꯥꯟꯅꯔꯒ ꯄꯤꯔꯛꯅꯕ ꯇꯧ꯫" ꯃꯁꯤ ꯍꯥꯏꯗꯨꯅ ꯐꯨꯛ ꯍꯧꯒꯠꯂꯒ ꯆꯠꯈꯤ꯫ ꯖꯃꯤꯟꯗꯥꯔꯒꯤ ꯋꯥꯐꯝ ꯇꯥꯔꯒ ꯕꯤꯁꯅꯨ ꯃꯃꯥꯏ ꯏꯁꯨꯛ ꯁꯨꯛꯊꯅ ꯐꯝꯃꯤ꯫ ꯃꯇꯧꯗꯨ ꯎꯔꯒ ꯃꯣꯍꯟꯅ ꯍꯥꯏꯔꯝꯃꯤ, "ꯌꯥꯝꯕꯨꯡ, ꯈꯨꯔꯥ ꯖꯃꯤꯟꯗꯥꯔꯒꯤ ꯋꯥ ꯑꯁꯤꯗꯤ ꯀꯝꯗꯧꯕꯅꯣ? ꯑꯩꯈꯣꯏꯅ ꯀꯔꯝꯅ ꯁꯤꯡꯗꯧꯔꯤꯕꯅꯣ?" ꯕꯤꯁꯅꯨꯅ ꯈꯨꯝꯃꯤ, "ꯏꯕꯨꯡꯉꯣ ꯃꯣꯍꯟ, ꯋꯥꯐꯝ ꯑꯁꯤꯗꯤ ꯑꯔꯥꯏꯕ ꯁꯦꯟꯐꯝ ꯅꯠꯇꯦ꯫ ꯑꯗꯨꯕꯨ ꯑꯩꯅ ꯈꯪꯍꯧꯕ ꯋꯥꯐꯝ ꯑꯃꯈꯛꯇꯤ ꯂꯩ꯫ ꯃꯗꯨꯗ ꯊꯕꯛꯇꯣ ꯀꯔꯝꯅ ꯄꯥꯡꯊꯣꯛꯇꯧꯔꯤꯕꯅꯣ ꯍꯥꯏꯕ ꯑꯁꯤꯅꯤ꯫" "ꯌꯥꯝꯕꯨꯡ, ꯀꯔꯝꯕ ꯋꯥꯐꯝꯅꯣ? ꯅꯅꯥꯎꯅ ꯉꯝꯕ ꯑꯣꯏꯔꯕꯗꯤ ꯄꯥꯡꯊꯣꯛꯆꯒꯦ꯫ ꯍꯦꯛꯇꯃꯛ ꯇꯥꯛꯄꯤꯌꯨ꯫" ꯕꯤꯁꯅꯨ ꯇꯨꯃꯤꯟ ꯂꯩꯈꯤ꯫ ꯅꯤꯂꯝ ꯃꯤꯔꯛ ꯅꯥꯔꯛ ꯌꯦꯡꯂꯒ ꯐꯠ ꯊꯣꯔꯛꯂꯝꯃꯤ, ꯑꯗꯨꯒ ꯍꯥꯏꯔꯝꯃꯤ, "ꯃꯣꯌꯥꯡꯕꯨꯡ, ꯀꯣꯛ ꯍꯥꯏꯔꯣꯗꯅ꯫ ꯏꯅꯥꯎꯅꯨꯄꯥ ꯑꯃ ꯏꯆꯥꯎ ꯆꯥꯎꯅ ꯂꯩꯔꯤꯕꯁꯤꯗꯤ ꯑꯗꯨꯝꯅ ꯐꯝꯗꯨꯅ ꯂꯩꯔꯒ ꯃꯤꯒꯤ ꯃꯔꯜꯗꯨ ꯀꯔꯝꯅ ꯁꯤꯡꯗꯧꯔꯤꯕꯅꯣ? ꯃꯗꯨꯁꯨ ꯖꯃꯤꯟꯗꯥꯔꯒꯤ ꯋꯥꯐꯝꯅꯤ꯫ ꯑꯩꯈꯣꯏꯅ ꯐꯅ ꯂꯩꯊꯣꯛꯇꯨꯅ ꯆꯦꯟꯕꯁꯨ ꯌꯥꯔꯔꯣꯏꯌꯦ꯫" ꯕꯤꯁꯅꯨ ꯑꯁꯥꯡꯕ ꯁꯣꯔ ꯑꯃ ꯍꯣꯟꯗꯣꯛꯂꯝꯃꯤ, ꯑꯗꯨꯒ ꯍꯥꯏꯔꯝꯃꯤ, "ꯏꯌꯥꯝꯕꯒꯤ ꯃꯣꯍꯣꯟ, ꯋꯥꯐꯝ ꯑꯁꯤꯕꯨ ꯑꯩꯅ ꯀꯔꯝꯅ ꯍꯥꯏꯗꯧꯔꯤꯕꯅꯣ? ꯑꯗꯨꯕꯨꯅꯦ, ꯅꯍꯥꯛꯅ ꯊꯧꯅꯥ ꯂꯩꯔꯕꯗꯤ ꯏꯔꯥꯏ ꯂꯥꯏꯕ ꯋꯥꯐꯝꯅꯤ꯫ ꯏꯌꯥꯝꯕ ꯍꯥꯏꯒꯦ ꯇꯥꯔꯣ꯫ ꯈꯨꯜꯒꯤ ꯈꯨꯟꯗꯣꯟꯗ ꯂꯩꯔꯤꯕ ꯑꯔꯤꯕ ꯃꯣꯡꯐꯝ ꯄꯣꯠꯂꯣꯏꯐꯝ ꯑꯗꯨꯗ ꯄꯥꯕꯨꯡꯅ ꯍꯤꯡꯂꯤꯉꯩꯗ ꯑꯩꯈꯣꯏꯒꯤ ꯂꯟ ꯊꯨꯝ ꯌꯥꯎꯕ ꯁꯅꯥꯒꯤ ꯆꯐꯨ ꯑꯃ ꯑꯆꯧꯕ ꯁꯅꯥ ꯈꯣꯡꯅꯥꯡ ꯃꯈꯣꯡꯗ ꯐꯨꯝꯗꯨꯅ ꯊꯝꯂꯝꯃꯤ ꯍꯥꯏꯅ ꯇꯥꯛꯄꯤꯔꯝꯃꯤ꯫ ꯃꯗꯨ ꯑꯍꯤꯡꯒꯤ ꯃꯇꯝꯗ ꯆꯠꯂꯒ ꯅꯍꯥꯛ ꯂꯧꯔꯨꯕ ꯉꯝꯒꯗ꯭ꯔꯥ?" ꯃꯣꯍꯟꯅ ꯈꯨꯝꯃꯤ, "ꯏꯁ, ꯀꯤꯖꯔꯦꯗ! ꯍꯥꯏꯔꯤꯕ ꯃꯣꯡꯐꯝ ꯑꯗꯨꯗꯤ ꯑꯍꯤꯡꯒꯤ ꯃꯇꯝꯗ ꯑꯁꯤꯕ ꯊꯋꯥꯏ ꯀꯌꯥꯒꯤ ꯇꯝꯅ ꯂꯥꯏ ꯊꯣꯛꯏ꯫ ꯃꯗꯨꯗ ꯆꯪꯂꯨꯕ ꯃꯤ ꯑꯃꯠꯇ ꯍꯤꯡꯅ ꯍꯜꯂꯛꯇꯦ ꯍꯥꯏꯅ ꯑꯃꯥꯏꯕ ꯚꯤꯃꯥꯡꯀꯔꯅ ꯍꯥꯏꯈꯤꯕ ꯂꯩ꯫" ꯅꯤꯂꯝꯅ ꯍꯥꯏꯔꯝꯃꯤ, "ꯅꯍꯥꯛꯅ ꯍꯥꯏꯔꯤꯕꯗꯣ ꯊꯥꯏꯅꯒꯤ ꯊꯥꯖꯅꯕꯤꯅꯤ꯫ ꯍꯧꯖꯤꯛꯄꯨ ꯀꯗꯥꯏꯗꯒꯤ ꯇꯝꯅꯔꯥꯏꯅꯣ? ꯑꯗꯨꯒꯤꯁꯨ ꯃꯊꯛꯇ ꯅꯇꯣꯝꯇ ꯆꯠꯀꯗꯕꯁꯨ ꯅꯠꯇꯦ꯫ ꯅꯈꯣꯏ ꯌꯥꯝꯕꯨꯡ ꯌꯥꯎꯔꯤꯕꯁꯤꯗꯤ꯫ ꯌꯦꯡꯉꯣꯏ, ꯃꯤꯒꯤ ꯃꯔꯜ ꯇꯣꯟꯕ ꯍꯥꯏꯕꯁꯦ ꯑꯩꯈꯣꯏꯕꯨ ꯏꯀꯥꯏꯗ꯭ꯔꯥ ꯍꯥꯏꯌꯨꯅꯦ?" ꯑꯁꯨꯝꯅ ꯃꯇꯩ ꯃꯅꯥꯎ ꯑꯅꯤ ꯆꯪꯗꯨꯅ ꯃꯣꯍꯣꯟꯕꯨ ꯁꯥꯗꯥꯟꯕꯒꯤ ꯂꯥꯡꯗ ꯊꯨꯔꯕ ꯁꯥ ꯑꯃꯒꯨꯝ ꯃꯁꯥꯅ ꯐꯤꯔꯦꯞ ꯂꯧꯕꯁꯨ ꯉꯝꯗꯅ ꯍꯣꯏ ꯍꯥꯏꯔꯛꯂꯝꯃꯤ꯫ ꯑꯁꯨꯝꯅ ꯃꯊꯪꯒꯤ ꯅꯨꯃꯤꯠꯀꯤ ꯑꯍꯤꯡꯒꯤ ꯃꯇꯝ ꯅꯣꯡꯌꯥꯏ ꯆꯕꯨꯛꯅꯤ꯫ ꯑꯄꯤꯛꯄ ꯊꯥꯡꯃꯩ ꯑꯃ ꯄꯥꯏꯗꯨꯅ ꯕꯤꯁꯅꯨ ꯑꯃꯁꯨꯡ ꯃꯣꯍꯣꯟ ꯃꯤꯌꯥꯝꯅ ꯍꯪꯒꯣꯏꯅꯔꯕ ꯑꯔꯤꯕ ꯃꯣꯡꯐꯝ ꯑꯗꯨ ꯇꯝꯅ ꯂꯥꯛꯂꯝꯃꯤ꯫ ꯃꯐꯝ ꯑꯗꯨ ꯌꯥꯝꯅ ꯄꯥꯛ ꯆꯥꯎꯔꯕ ꯂꯝꯍꯥꯡ ꯑꯃꯅꯤ꯫ ꯑꯀꯣꯏꯕꯗ ꯀꯤꯟꯊꯔꯕ ꯆꯦꯛꯄꯜ ꯑꯃꯗꯤ ꯎꯔꯤ ꯋꯥꯔꯤ ꯀꯌꯥꯅ ꯑꯆꯧꯕ ꯊꯣꯡꯖꯥꯎ ꯑꯗꯨꯕꯨ ꯀꯨꯞꯁꯤꯜꯂꯝꯃꯤ꯫ ꯑꯍꯤꯡꯒꯤ ꯎꯆꯦꯛ ꯃꯀꯨ, ꯊꯋꯥꯏ ꯂꯥꯛꯄꯤ, ꯁꯦꯛꯄꯤ ꯀꯌꯥꯅ ꯅꯥꯍꯦꯗꯨꯅ ꯈꯣꯡꯕꯒꯤ ꯃꯈꯣꯜ ꯇꯥꯔꯝꯃꯤ꯫ ꯆꯥꯎꯔꯕ ꯎꯖꯥꯎ ꯀꯌꯥꯅ ꯅꯨꯡꯁꯤꯠꯀꯤ ꯁꯥꯍꯨꯝꯗ ꯑꯀꯤꯕ ꯃꯈꯣꯜ ꯊꯣꯛꯍꯜꯂꯝꯃꯤ꯫ ꯕꯤꯁꯅꯨꯅ ꯀꯤꯟꯊꯔꯕ ꯊꯣꯡꯖꯥꯎ ꯑꯗꯨ ꯍꯥꯡꯗꯣꯛꯂꯒ ꯍꯥꯏꯔꯝꯃꯤ, "ꯏꯌꯥꯝꯕꯒꯤ ꯃꯣꯍꯣꯟ, ꯅꯍꯥꯛ ꯃꯅꯨꯡꯗ ꯆꯪꯂꯨꯔꯣ꯫ ꯅꯌꯥꯝꯕ ꯃꯄꯥꯜ ꯑꯁꯤꯗ ꯉꯥꯏꯔꯝꯒꯦ꯫ ꯑꯩ ꯌꯥꯎꯅ ꯆꯪꯕ ꯌꯥꯔꯔꯣꯏ꯫ ꯃꯔꯝꯗꯤ ꯅꯇꯩꯃꯗꯣ ꯃꯁꯥ ꯋꯥꯏ ꯁꯪꯗꯕꯤ ꯑꯣꯏꯕꯅ ꯑꯩꯅ ꯆꯪꯕ ꯇꯧꯍꯩꯗꯦ꯫ ꯅꯍꯥꯛꯅ ꯊꯣꯔꯛꯇ꯭ꯔꯤꯕ ꯐꯥꯎꯕ ꯑꯩ ꯉꯥꯏꯔꯝꯒꯦꯀꯣ꯫" ꯃꯣꯍꯣꯟ ꯀꯤꯅ ꯈꯨꯝꯃꯤ, "ꯌꯥꯝꯕꯨꯡ, ꯑꯩ ꯏꯇꯣꯝꯇ ꯆꯪꯗꯧꯔꯤꯕꯁꯤ ꯀꯤꯗꯤ ꯀꯤꯈ꯭ꯔꯦꯗ꯫ ꯍꯌꯦꯡ ꯑꯌꯨꯛ ꯑꯣꯏꯅ ꯆꯪꯕꯗꯤ ꯌꯥꯔꯣꯏꯗ꯭ꯔꯥ?" "ꯁꯣꯏꯔꯦ, ꯁꯣꯏꯔꯦ, ꯏꯌꯥꯝꯕꯒꯤ ꯏꯕꯨꯡꯉꯣ꯫ ꯑꯗꯨꯝꯅ ꯇꯧꯔꯕꯗꯤ ꯃꯤꯅ ꯎꯈꯤꯗꯧꯔꯤꯕꯅꯤꯅꯦ꯫ ꯑꯩꯈꯣꯏ ꯑꯋꯥꯕ ꯇꯥꯅꯤ ꯍꯥꯏ ꯋꯥꯅꯦ꯫ ꯁꯦ, ꯆꯪꯂꯨꯔꯣ, ꯅꯌꯥꯝꯕ ꯂꯩ, ꯋꯥꯒꯅꯨ꯫" ꯃꯣꯍꯣꯟ ꯌꯥꯝꯅ ꯀꯤꯅ ꯀꯤꯅ ꯃꯣꯡꯐꯝ ꯃꯅꯨꯡ ꯑꯗꯨꯗ ꯆꯪꯁꯤꯟꯈ꯭ꯔꯦ꯫ ꯍꯦꯛ ꯆꯪꯈꯤꯕꯒ ꯂꯝꯍꯨꯏꯁꯤꯡꯒꯤ ꯃꯤꯠꯀꯞ ꯃꯤꯔꯥꯎꯈꯣꯜ ꯇꯥꯔꯛꯂꯝꯃꯤ꯫ ꯀꯗꯣꯝꯗꯒꯤꯅꯣ ꯈꯪꯗꯕ ꯃꯩꯈꯨ ꯃꯄꯩ ꯃꯄꯩ ꯊꯣꯔꯛꯇꯨꯅ ꯃꯍꯥꯛꯀꯤ ꯃꯥꯏꯀꯩ ꯃꯝꯁꯤꯟꯈꯤꯔꯝꯃꯤ꯫ ꯁꯣꯝꯗꯅ ꯃꯣꯍꯣꯟ ꯍꯦꯛ ꯆꯪꯈꯤꯕꯒ ꯕꯤꯁꯅꯨ ꯊꯕꯛ ꯃꯥꯏ ꯄꯥꯛꯂꯦ ꯍꯥꯏꯗꯨꯅ ꯃꯌꯨꯝ ꯌꯧꯅ ꯆꯦꯟꯈ꯭ꯔꯦ꯫ ꯇꯁꯦꯡꯅꯃꯛ ꯖꯃꯤꯟꯗꯥꯔ ꯔꯇꯟꯂꯥꯜ ꯃꯍꯥꯛꯀꯤ ꯇꯤꯟꯅꯕ ꯃꯔꯨꯞꯅꯤ꯫ ꯊꯧꯗꯧ ꯑꯁꯤ ꯇꯥꯅꯕꯒꯤꯗꯃꯛ ꯕꯤꯁꯅꯨꯅ ꯁꯦꯜ ꯄꯤꯖꯗꯨꯅ ꯁꯥꯁꯤꯟꯅꯕ ꯁꯦꯜ ꯇꯣꯟꯕꯒꯤ ꯀꯨꯝꯍꯩ ꯇꯧꯍꯟꯕꯅꯤ꯫ ꯑꯗꯨꯕꯨ ꯑꯄꯪꯕ ꯃꯣꯍꯣꯟꯅ ꯏꯆꯝ ꯆꯝꯖꯕ ꯑꯣꯏꯈꯤꯕꯅ ꯃꯌꯥꯝꯕꯒꯤ ꯋꯥꯐꯝ ꯏꯟꯖꯕꯅꯤ꯫ ꯃꯣꯍꯣꯟꯗꯨ ꯃꯊꯣꯡ ꯃꯔꯝ ꯈꯪꯗꯅ ꯑꯀꯤꯕ ꯇꯨꯖꯨꯡꯕꯅ ꯅꯤꯛ ꯅꯤꯛ ꯂꯥꯎꯗꯨꯅ ꯃꯇꯣꯝꯇ ꯂꯦꯞꯇꯅ ꯆꯪꯁꯤꯜꯂꯤ꯫ ꯃꯇꯝ ꯑꯁꯤꯗ ꯅꯨꯄꯤ ꯑꯃꯅ ꯍꯤꯛꯅ ꯍꯤꯛꯅ ꯀꯞꯄꯒꯤ ꯈꯣꯟꯖꯦꯜ ꯇꯥꯔꯛꯂꯝꯃꯤ꯫ ꯈꯣꯟꯖꯦꯜꯗꯨ ꯌꯦꯡꯅꯤꯡꯕꯁꯨ ꯐꯥꯎꯏ, ꯑꯃꯨꯛꯁꯨ ꯑꯀꯤꯕꯁꯨ ꯐꯥꯎꯔꯝꯃꯤ꯫ ꯌꯥꯝꯅ ꯀꯤꯅ ꯀꯣꯏꯔꯩ ꯂꯩꯗꯨꯅ ꯈꯣꯟꯖꯦꯜ ꯑꯗꯨ ꯊꯤꯔꯝꯃꯤ꯫ ꯃꯤꯠꯀꯨꯞ ꯈꯔ ꯂꯩꯔꯒ ꯑꯆꯧꯕ ꯈꯣꯡꯅꯥꯡ ꯄꯥꯝꯕꯤ ꯑꯗꯨꯒꯤ ꯃꯈꯣꯡꯗ ꯅꯨꯄꯤ ꯑꯃꯅ ꯂꯨꯛꯊꯗꯨꯅ ꯐꯝꯂꯒ ꯀꯞꯄ ꯎꯔꯛꯂꯝꯃꯤ꯫ ꯃꯍꯥꯛ ꯌꯥꯝꯅ ꯀꯤꯅ ꯆꯪꯁꯤꯜꯂꯤ, ꯑꯗꯨꯒ ꯍꯪꯉꯤ, "ꯅꯍꯥꯛꯄꯨ ꯀꯅꯥꯅꯣ? ꯃꯤꯅ ꯀꯤꯅꯔꯕ ꯃꯪ ꯑꯁꯤꯗ ꯅꯇꯣꯝꯇ ꯀꯞꯂꯤꯕꯒꯤ ꯃꯔꯝꯅ ꯀꯔꯤꯒꯤꯅꯣ?" ꯅꯨꯄꯤ ꯑꯗꯨ ꯐꯠ ꯑꯣꯟꯊꯣꯔꯛꯂꯒ ꯃꯣꯃꯣꯟ ꯅꯣꯛꯂꯝꯃꯤ, ꯑꯗꯨꯒ ꯍꯥꯏꯔꯝꯃꯤ, "ꯏꯕꯨꯡ, ꯑꯩꯒꯤ ꯃꯔꯨꯞ ꯃꯄꯥꯡ, ꯁꯥꯒꯩ ꯅꯥꯇꯩ, ꯏꯃꯥꯟꯅꯕ ꯏꯃꯥꯟꯅꯕꯤ ꯑꯃꯠꯇ ꯂꯩꯖꯗꯦ꯫ ꯑꯗꯨꯅ ꯄꯨꯛꯅꯤꯡ ꯅꯨꯡꯁꯤꯗꯨꯅ ꯀꯞꯂꯤꯕꯅꯤ꯫" ꯃꯣꯍꯣꯟꯅ ꯌꯥꯝꯅ ꯉꯛꯅ ꯍꯪꯂꯝꯃꯤ, "ꯏ, ꯀꯔꯤ ꯋꯥꯐꯝꯅꯣ ꯅꯍꯥꯛꯅ ꯍꯥꯏꯔꯤꯕꯗꯨꯕꯨ? ꯑꯩꯒꯤ ꯋꯥꯈꯜꯁꯤꯅ ꯂꯥꯝꯕ ꯐꯪꯗ꯭ꯔꯦ, ꯑꯗꯨꯁꯨ ꯃꯣꯡꯐꯝ ꯃꯅꯨꯡ ꯑꯁꯤꯗ꯫" ꯅꯨꯄꯤꯗꯨꯅ ꯈꯨꯝꯃꯤ, "ꯏꯕꯨꯡ, ꯑꯩꯒꯤ ꯃꯤꯡ ꯅꯟꯗꯤꯅꯤ ꯀꯧꯖꯩ꯫ ꯃꯣꯡꯐꯝ ꯑꯁꯤꯒꯤ ꯑꯔꯣꯏꯕ ꯁꯔꯨꯛꯇ ꯑꯩꯒ ꯏꯃꯥꯒ ꯈꯛꯇꯃꯛ ꯂꯩꯖꯕꯅꯤ꯫ ꯃꯐꯝ ꯑꯁꯤ ꯃꯤꯌꯥꯝꯅ ꯀꯤꯅꯕꯅ ꯀꯅꯥꯅꯁꯨ ꯑꯩꯈꯣꯏꯕꯨ ꯇꯤꯟꯅꯕꯤꯗꯦ꯫ ꯃꯁꯤꯅꯤ ꯑꯩꯈꯣꯏꯒꯤ ꯑꯋꯥꯕ꯫" ꯃꯣꯍꯣꯟꯅ ꯃꯈꯥ ꯇꯥꯔꯝꯃꯤ, "ꯅꯍꯥꯛꯅ ꯍꯥꯏꯔꯤꯕ ꯋꯥꯐꯝ ꯑꯗꯨꯕꯨ ꯑꯩꯅ ꯀꯔꯝꯅ ꯊꯥꯖꯒꯅꯤ? ꯃꯐꯝ ꯑꯁꯤꯗꯤ ꯇꯝꯅꯔꯥꯏ ꯑꯃꯗꯤ ꯑꯁꯤꯕꯒꯤ ꯊꯋꯥꯏ ꯀꯌꯥ ꯂꯩ ꯍꯥꯏꯅꯔꯤꯕꯁꯤꯗꯤ?" ꯅꯟꯗꯤꯅꯤ ꯅꯣꯛꯊꯣꯔꯛꯂꯝꯃꯤ꯫ "ꯏꯕꯨꯡ, ꯅꯍꯥꯛꯁꯤ ꯅꯒꯨꯟ ꯌꯥꯝꯅ ꯆꯦꯜꯂꯤ꯫ ꯑꯩꯕꯨ ꯅꯍꯥꯛꯅ ꯅꯣꯛꯍꯟꯕꯤꯔꯦ꯫ ꯄꯨꯟꯁꯤꯗ ꯑꯁꯨꯝꯅ ꯅꯣꯛꯇꯕ ꯀꯨꯏꯔꯦ꯫ ꯑꯁꯨꯛ ꯆꯥꯎꯈꯠꯂꯕ ꯃꯇꯝ ꯑꯁꯤꯗ ꯀꯗꯥꯏꯗꯒꯤ ꯇꯝꯅꯔꯥꯏꯅꯣ? ꯊꯥꯖꯗ꯭ꯔꯒ ꯑꯩꯈꯣꯏꯗ ꯆꯪꯂꯨꯁꯤ꯫ ꯏꯃꯥꯒ ꯁꯛꯈꯪꯅꯈꯣ꯫ ꯑꯩꯁꯦ ꯂꯥꯏ ꯐꯠꯇꯕ ꯁꯥꯔꯣꯏ ꯉꯥꯔꯣꯏꯒ ꯑꯃꯠꯇ ꯅꯠꯇꯦꯁꯦ꯫ ꯃꯣꯡꯐꯝꯁꯤꯒ ꯑꯩꯈꯣꯏꯒ ꯅꯛꯅꯩ ꯍꯥꯏꯕꯒꯤ ꯋꯥꯅꯤ꯫ ꯅꯣꯡꯃꯇ ꯑꯀꯤꯕꯁꯨ ꯄꯣꯛꯇꯦ꯫" ꯃꯣꯍꯟ ꯃꯊꯃꯣꯏꯗ ꯈꯔꯁꯨ ꯊꯥꯖꯩ, ꯑꯃꯨꯛꯁꯨ ꯊꯥꯖꯗꯦ꯫ ꯑꯗꯨꯕꯨ ꯅꯟꯗꯤꯅꯤꯅ ꯁꯨꯝꯗꯨꯅ ꯄꯨꯈꯤꯕꯒꯨꯝ ꯇꯧꯔꯝꯃꯤ꯫ ꯇꯤꯉꯛ ꯇꯤꯉꯛ ꯂꯦꯞꯂꯤꯉꯩꯗ ꯈꯪꯍꯧꯗꯅ ꯅꯟꯗꯤꯅꯤꯅ ꯃꯈꯨꯗꯥꯡ ꯇꯥꯞ ꯄꯥꯏꯗꯨꯅ ꯍꯥꯏꯔꯛꯂꯝꯃꯤ, "ꯎꯔꯕ꯭ꯔꯥ? ꯑꯩꯁꯦ ꯅꯍꯥꯛꯀꯨꯝꯕ ꯃꯤꯅꯤ꯫ ꯍꯧꯖꯤꯛꯇꯤ ꯊꯥꯖꯔꯕ꯭ꯔꯥ?" ꯃꯈꯣꯏ ꯑꯅꯤ ꯅꯟꯗꯤꯅꯤ ꯍꯣꯏꯗ ꯂꯥꯛꯃꯤꯟꯅꯔꯝꯃꯤ꯫ ꯈꯔ ꯆꯠꯂꯕ ꯃꯇꯨꯡꯗ ꯃꯣꯍꯣꯟꯅ ꯎꯔꯦ, ꯌꯥꯝꯅ ꯀꯨꯏꯔꯕ, ꯃꯜꯂꯕ, ꯑꯔꯤꯕ ꯌꯨꯝꯖꯥꯎ ꯑꯃ꯫ ꯌꯨꯝ ꯑꯗꯨ ꯌꯦꯡꯕꯗ ꯑꯃꯟꯕ ꯀꯣꯅꯨꯡ ꯃꯥꯜꯂꯤ꯫ ꯑꯀꯣꯏꯕꯗ ꯐꯖꯔꯕ ꯍꯩꯀꯣꯜ ꯃꯆꯥ ꯈꯔꯁꯨ ꯂꯩꯕ ꯎꯏ꯫ ꯅꯤꯡꯊꯤꯖꯔꯕ ꯊꯥꯡꯃꯩ ꯀꯌꯥ ꯌꯥꯝꯅ ꯏꯔꯪ ꯂꯪꯅ ꯃꯐꯝ ꯆꯥꯅ ꯆꯥꯅ ꯊꯥꯟꯕ ꯎꯔꯛꯂꯝꯃꯤ꯫ ꯅꯟꯗꯤꯅꯤꯅ ꯍꯥꯏꯔꯝꯃꯤ, "ꯏꯕꯨꯡ, ꯃꯁꯤꯅꯤ ꯑꯩꯈꯣꯏꯒꯤ ꯌꯨꯝ꯫ ꯑꯩ ꯏꯃꯥ ꯀꯧꯊꯣꯔꯛꯀꯦ, ꯉꯥꯏꯍꯥꯛꯇ ꯁꯣꯝꯗ ꯂꯦꯡꯁꯤꯟꯕꯤꯌꯨ꯫" ꯅꯟꯗꯤꯅꯤ ꯏꯃꯨꯡꯗ ꯆꯪꯈꯤ꯫ ꯃꯣꯍꯣꯟꯅ ꯃꯇꯣꯝꯇ ꯁꯣꯜꯂꯤ, "ꯀꯔꯤꯅꯣ? ꯑꯩꯒꯤꯁꯤꯕꯨ ꯃꯪ ꯃꯪꯂꯤꯕ ꯍꯥꯏꯕꯗꯨꯔꯥ? ꯅꯠꯇ꯭ꯔꯒꯅ ꯇꯥꯏꯕꯪꯂꯥ?" ꯃꯤꯀꯨꯞ ꯈꯔ ꯂꯩꯔꯒ ꯃꯁꯥ ꯅꯥꯟꯕꯤ ꯑꯍꯜ ꯑꯣꯏꯔꯕꯤ ꯅꯨꯄꯤ ꯑꯃ ꯅꯟꯗꯤꯅꯤꯒ ꯂꯣꯏꯅꯗꯨꯅ ꯊꯣꯔꯛꯂꯝꯃꯤ꯫ ꯑꯗꯨꯒ ꯅꯨꯡꯁꯤꯅ ꯍꯥꯏꯔꯛꯈꯤ, "ꯅꯨꯄꯥ ꯃꯆꯥ, ꯅꯍꯥꯛꯂꯥ ꯑꯩꯈꯣꯏꯒꯤ ꯅꯟꯗꯤꯅꯤꯒ ꯈꯪꯅꯩ ꯍꯥꯏꯕꯗꯣ?" ꯃꯣꯍꯣꯟꯅ ꯈꯨꯝꯃꯤ, "ꯍꯣꯏ ꯏꯃꯥ" ꯍꯥꯏꯗꯨꯅ ꯈꯔ ꯏꯀꯥꯏꯔꯞ ꯈꯨꯝꯃꯤ꯫ "ꯑꯦ, ꯀꯔꯤꯁꯨ ꯏꯀꯥꯏꯔꯨꯅꯨ꯫ ꯅꯆꯜꯁꯦ ꯃꯔꯥꯏꯕꯛ ꯊꯤꯕꯤꯅꯤ꯫ ꯃꯄꯥꯕꯨꯡꯁꯨ ꯂꯩꯈꯤꯗ꯭ꯔꯦ꯫ ꯐꯔꯦ, ꯐꯔꯦ, ꯏꯃꯨꯡꯗ ꯆꯪꯁꯤ꯫ ꯀꯔꯤ ꯀꯔꯤꯅꯣ ꯈꯖꯤꯛꯇꯪ ꯆꯥꯃꯤꯟꯅꯁꯤ꯫" ꯃꯃꯥ ꯃꯆꯥꯒꯤ ꯃꯇꯧ ꯑꯗꯨꯗ ꯃꯣꯍꯣꯟ ꯌꯥꯝꯅ ꯅꯨꯡꯁꯤꯕ ꯐꯥꯎꯔꯝꯃꯤ꯫ ꯃꯈꯣꯏ ꯑꯍꯨꯝ ꯆꯥꯏꯔꯕ ꯀꯥ ꯑꯃꯗ ꯆꯪꯂꯛꯂꯝꯃꯤ ꯑꯃꯗꯤ ꯑꯍꯜ ꯅꯨꯄꯤ ꯑꯗꯨꯅ ꯃꯣꯍꯣꯟꯒꯤ ꯃꯔꯝꯗ ꯑꯃꯗꯤ ꯃꯐꯝ ꯑꯁꯤꯗ ꯂꯥꯛꯄꯒꯤ ꯃꯔꯝ ꯍꯪꯖꯔꯝꯃꯤ꯫ ꯃꯣꯍꯣꯟ ꯌꯥꯝꯅ ꯆꯝꯖꯕ ꯃꯤꯅꯤ꯫ ꯄꯨꯛꯅꯤꯡꯗ ꯂꯩꯕ ꯋꯥꯐꯝ ꯄꯨꯝꯅꯃꯛ ꯇꯝꯊꯣꯛꯂꯝꯃꯤ꯫ ꯃꯣꯍꯣꯟꯒꯤ ꯋꯥꯔꯤ ꯇꯥꯔꯕ ꯃꯇꯨꯡꯗ ꯑꯍꯜ ꯑꯣꯏꯔꯕꯤ ꯅꯨꯄꯤ ꯑꯗꯨꯅ ꯍꯥꯏꯔꯛꯂꯝꯃꯤ, "ꯏꯕꯨꯡꯉꯣ, ꯑꯩꯅ ꯍꯥꯏꯖꯕꯗꯨꯅꯤ, ꯏꯃꯥ ꯏꯆꯥꯒꯤꯗꯤ ꯀꯅꯥꯁꯨ ꯂꯩꯖꯗꯦꯗꯣ꯫ ꯂꯩꯁꯥꯕꯤ ꯃꯄꯨꯡ ꯐꯥꯔꯕꯤ ꯅꯆꯜꯁꯦ ꯀꯅꯥꯗ ꯁꯤꯟꯅꯒꯅꯤ? ꯑꯩꯁꯨ ꯅꯣꯡꯃ ꯅꯣꯡꯃꯒꯤ ꯑꯍꯜ ꯑꯣꯏꯁꯤꯜꯂꯛꯂꯦꯗꯣ꯫ ꯑꯗꯨꯅꯅꯦ, ꯌꯥꯔꯕꯗꯤ ꯏꯆꯥꯅꯨꯄꯤꯁꯦ ꯅꯍꯥꯛꯅ ꯂꯨꯍꯣꯡꯗꯨꯅ ꯂꯧꯔꯣꯗꯅ꯫" ꯑꯍꯜꯗꯨꯒꯤ ꯋꯥꯐꯝ ꯇꯥꯔꯒ ꯃꯣꯍꯣꯟ ꯏꯀꯥꯏꯔꯗꯨꯅ ꯃꯃꯥꯏ ꯂꯨꯛꯊꯔꯝꯃꯤ ꯑꯃꯁꯨꯡ ꯃꯥꯏꯊꯣꯡꯗ ꯌꯥꯅꯤꯡꯕꯒꯤ ꯃꯇꯧ ꯎꯔꯨꯕꯗ ꯅꯟꯗꯤꯅꯤꯅ ꯍꯥꯏꯔꯛꯈꯤ, "ꯑꯩꯈꯣꯏ ꯏꯃꯥꯁꯤꯃ ꯑꯣꯟꯊꯣꯛꯅ ꯏꯀꯥꯏꯖꯈ꯭ꯔꯦ꯫ ꯃꯤꯒꯤ ꯊꯃꯣꯏꯒꯤ ꯑꯄꯥꯝ ꯄꯥꯝꯗꯁꯨ ꯍꯦꯛ ꯈꯪꯗꯅ꯫" ꯇꯥꯟꯖꯥ ꯑꯁꯤꯗ ꯃꯣꯍꯣꯟꯅ ꯍꯥꯏꯔꯛꯈꯤ, "ꯅꯟꯗꯤꯅꯤꯅꯕꯨ ꯌꯥꯔꯕꯗꯤ ꯑꯩꯁꯨ ꯃꯍꯥꯛꯀ ꯂꯨꯍꯣꯡꯕ ꯌꯥꯔꯦ꯫ ꯇꯧꯕꯇꯕꯨ ꯑꯩꯒꯤ ꯏꯌꯥꯝꯕ ꯑꯃꯁꯨꯡ ꯑꯩꯒꯤ ꯏꯇꯩꯃꯒꯤ ꯌꯥꯊꯪ ꯑꯃꯇꯪꯗꯤ ꯍꯥꯟꯅ ꯂꯧꯖꯈꯤꯒꯦ꯫" ꯃꯇꯝ ꯑꯁꯤꯗ ꯑꯍꯜꯗꯨꯅ ꯍꯥꯏꯔꯛꯈꯤ, "ꯍꯣꯏꯅꯦ, ꯑꯗꯨꯁꯨ ꯆꯨꯝꯃꯤꯅꯦ꯫ ꯑꯗꯨꯒ ꯏꯃꯥꯒꯤ ꯏꯕꯦꯝꯃ, ꯅꯍꯥꯛꯁꯨ ꯋꯥꯐꯝꯁꯦ ꯌꯥꯔꯕ ꯅꯠꯇ꯭ꯔꯣ?" ꯅꯟꯗꯤꯅꯤꯅ ꯈꯨꯝꯃꯤ, "ꯍꯣꯏ, ꯑꯩꯁꯨ ꯏꯕꯨꯡꯒ ꯂꯨꯍꯣꯡꯕ ꯄꯥꯝꯃꯤ꯫ ꯇꯧꯕꯇꯕꯨ ꯑꯩꯒꯤ ꯊꯕꯛ ꯑꯃꯇꯪ ꯏꯕꯨꯡꯅ ꯂꯨꯍꯣꯡꯗ꯭ꯔꯤꯉꯩꯗ ꯍꯥꯟꯅ ꯄꯥꯡꯊꯣꯛꯍꯟꯅꯤꯡꯏ" ꯍꯥꯏꯔꯝꯃꯤ꯫ ꯃꯣꯍꯣꯟꯅ ꯀꯔꯝꯕ ꯋꯥꯐꯝꯅꯣ ꯃꯍꯥꯛ ꯁꯣꯏꯗꯅ ꯄꯥꯡꯊꯣꯛꯀꯦ ꯍꯥꯏꯔꯕꯗ ꯑꯍꯜ ꯅꯨꯄꯤ ꯑꯗꯨꯅ ꯃꯈꯥ ꯇꯥꯔꯛꯈꯤ, "ꯏꯍꯦ, ꯏꯍꯦ, ꯑꯩꯗꯤ ꯏꯀꯥꯎꯕꯨ ꯀꯥꯎꯔꯨꯔꯦꯗꯅ꯫ ꯁꯨꯝꯗꯧꯕꯅꯤ ꯃꯣꯍꯣꯟ, ꯑꯩꯒꯤ ꯏꯄꯨꯔꯣꯏꯕꯅ ꯂꯩꯈꯤꯗꯕꯁꯦ ꯂꯥꯏ ꯐꯠꯇꯕꯒꯤ ꯅꯨꯡꯁꯤꯠ ꯆꯪꯗꯨꯅ ꯂꯩꯈꯤꯗꯕꯅꯤ꯫ ꯃꯔꯝ ꯑꯁꯤꯅ ꯃꯍꯥꯛꯀꯤ ꯊꯋꯥꯏꯅ ꯍꯧꯖꯤꯛ ꯐꯥꯎꯕ ꯑꯔꯥꯟ ꯈꯨꯕꯝ ꯐꯪꯗꯅ ꯑꯍꯤꯡ ꯈꯨꯗꯤꯡ ꯃꯤꯀꯞ ꯈꯣꯟꯖꯦꯜ ꯀꯌꯥ ꯇꯥꯔꯤꯕꯅꯤꯗꯣ꯫" ꯋꯥꯐꯝꯁꯤ ꯍꯥꯏꯗꯨꯅ ꯃꯄꯤ ꯇꯩꯊꯣꯛꯄ ꯁꯥꯁꯤꯟꯅꯔꯝꯃꯤ꯫ ꯃꯇꯝ ꯑꯁꯤꯗ ꯃꯣꯍꯣꯟꯅ ꯍꯥꯏꯔꯝꯃꯤ, "ꯋꯥꯐꯝ ꯑꯗꯨꯗ ꯑꯩꯕꯨ ꯀꯔꯤ ꯃꯇꯦꯡ ꯄꯥꯡꯉꯨ ꯍꯥꯏꯕꯅꯣ?" ꯅꯟꯗꯤꯅꯤꯅ ꯈꯨꯝꯃꯤ, "ꯈꯨꯡꯒꯪ ꯑꯁꯤꯒꯤ ꯈ꯭ꯋꯥꯏꯗꯒꯤ ꯃꯃꯤꯡ ꯂꯩꯔꯕ ꯄꯟꯗꯤꯠ ꯀꯧꯁꯤꯛꯀꯤꯗ ꯂꯩꯔꯤꯕ ꯑꯃꯨꯕ ꯃꯆꯨꯅ ꯃꯈꯨꯝ ꯄꯥꯟꯕ ꯀꯥꯂꯤ ꯂꯥꯏꯋꯥ ꯍꯥꯏꯕ ꯂꯥꯏꯔꯤꯛ ꯑꯗꯣ ꯂꯧꯕꯤꯔꯨꯆꯣ꯫ ꯂꯥꯏꯔꯤꯛ ꯑꯗꯨꯕꯨ ꯂꯩꯔꯕꯗꯤ ꯑꯩꯈꯣꯏ ꯑꯍꯨꯝꯅ ꯃꯩꯒꯤ ꯄꯨꯖꯥ ꯑꯃ ꯇꯧꯗꯨꯅ ꯂꯩꯈꯤꯗ꯭ꯔꯕ ꯏꯄꯥꯒꯤ ꯑꯔꯥꯟ ꯈꯨꯕꯝ ꯁꯣꯏꯗꯅ ꯐꯪꯂꯒꯅꯤ꯫ ꯍꯥꯏꯔꯤꯕ ꯊꯕꯛ ꯑꯁꯦ ꯏꯕꯨꯡꯅ ꯄꯥꯡꯊꯣꯛꯄ ꯉꯝꯗ꯭ꯔꯕꯗꯤ ꯑꯗꯣꯝꯅ ꯑꯩꯕꯨ ꯅꯨꯡꯁꯤꯕꯁꯦ ꯂꯧꯅꯝ ꯅꯝꯊꯥꯛꯅꯤ꯫" ꯑꯍꯜ ꯑꯗꯨꯅ ꯃꯇꯦꯡ ꯄꯥꯡꯁꯤꯜꯂꯛꯂꯝꯃꯤ꯫ "ꯉꯥꯏꯈꯣꯗ ꯅꯨꯄꯤ ꯃꯆꯥ, ꯅꯍꯥꯛꯁꯤ ꯑꯣꯟꯊꯣꯛꯅ ꯐꯤꯡꯃꯟꯈ꯭ꯔꯦ꯫ ꯑꯗꯨꯒ ꯅꯨꯄꯥ ꯃꯆꯥ, ꯅꯍꯥꯛꯁꯨ ꯉꯁꯤꯒꯤꯗꯤ ꯅꯌꯨꯝꯗ ꯍꯟꯈ꯭ꯔꯅꯨ꯫ ꯁꯤꯗ ꯑꯁꯨꯝ ꯂꯩꯊꯣꯛꯈ꯭ꯔꯣ꯫ ꯍꯌꯦꯡ ꯑꯌꯨꯛ ꯑꯣꯏꯅ ꯌꯧꯔꯣ꯫ ꯂꯟ ꯊꯨꯝꯒꯤꯗꯤ ꯀꯔꯤꯁꯨ ꯋꯥꯔꯨꯅꯨ꯫ ꯅꯟꯗꯤꯅꯤꯒꯤꯗꯃꯛ ꯑꯩꯅ ꯁꯅꯥ ꯂꯨꯄꯥ ꯀꯌꯥꯃꯔꯨꯝ ꯊꯝꯂꯤꯕꯅꯤ꯫ ꯄꯨꯝꯅꯃꯛ ꯅꯈꯣꯏ ꯑꯅꯤꯒꯤꯅꯦ꯫" ꯃꯣꯍꯣꯟꯅ ꯏꯄꯪ ꯄꯪꯅ ꯈꯨꯝꯃꯤ, "ꯅꯟꯗꯤꯅꯤ, ꯅꯍꯥꯛꯀꯤ ꯑꯅꯤꯡꯕ ꯑꯩꯅ ꯁꯣꯏꯗꯅ ꯊꯨꯡꯍꯟꯒꯅꯤ꯫ ꯅꯈꯣꯏꯅ ꯍꯥꯏꯔꯤꯕ ꯄꯟꯗꯤꯠ ꯀꯧꯁꯤꯛ ꯍꯥꯏꯔꯤꯕꯗꯣ ꯑꯩꯈꯣꯏꯒꯤ ꯏꯃꯥꯒꯤ ꯃꯧꯄ꯭ꯋꯥ ꯅꯨꯄꯥꯅꯤ꯫ ꯑꯩꯒꯤꯅ ꯃꯥꯝꯇꯣꯟꯅꯤ꯫ ꯂꯥꯏꯔꯤꯛ ꯂꯥꯏꯁꯨ ꯌꯥꯝꯅ ꯍꯩꯕ, ꯇꯟꯇ꯭ꯔ ꯕꯤꯗ꯭ꯌꯥ ꯌꯥꯝꯅ ꯍꯩꯕꯗ ꯃꯍꯥꯛꯀꯨꯝꯕꯗꯤ ꯑꯇꯥꯡꯕꯅꯤ꯫" ꯃꯣꯍꯣꯟꯒꯤ ꯋꯥꯐꯝ ꯇꯥꯔꯒ ꯃꯃꯥ ꯃꯆꯥꯗꯨ ꯂꯣꯟꯅ ꯃꯃꯤꯠ ꯌꯦꯡꯅꯗꯨꯅ ꯅꯣꯛꯃꯤꯟꯅꯩ꯫ ꯑꯁꯨꯝꯅ ꯃꯈꯣꯏ ꯑꯍꯨꯝ ꯅꯨꯃꯤꯗꯥꯡꯒꯤ ꯆꯥꯛꯂꯦꯟ ꯍꯥꯎꯅ ꯆꯥꯃꯤꯟꯅꯔꯦ꯫ ꯆꯥꯛ ꯆꯥꯕ ꯂꯣꯏꯕꯒ ꯃꯣꯍꯣꯟꯕꯨ ꯅꯤꯡꯊꯤꯅ ꯂꯩꯇꯦꯡꯂꯕ ꯀꯥ ꯑꯃꯗ ꯇꯣꯉꯥꯟꯅ ꯄꯣꯊꯥꯅꯅꯕ ꯍꯥꯏꯔꯝꯃꯤ꯫ ꯃꯤꯀꯨꯞ ꯈꯔ ꯂꯩꯔꯒꯗꯤ ꯃꯣꯍꯣꯟ ꯇꯨꯝꯊꯈ꯭ꯔꯦ꯫ ꯃꯍꯥꯛꯅ ꯍꯦꯛ ꯇꯨꯝꯊꯈꯤꯕꯒ ꯌꯨꯝꯖꯥꯎ ꯑꯗꯨꯁꯨ ꯃꯥꯡꯈꯤꯔꯝꯃꯤ꯫ ꯃꯣꯍꯣꯟ ꯃꯁꯥꯗꯤ ꯈꯪꯖꯔꯝꯗꯦ꯫ ꯃꯍꯥꯛꯅ ꯇꯨꯝꯂꯤꯕ ꯃꯐꯝ ꯑꯗꯨ ꯐꯃꯨꯡ ꯅꯠꯇꯦ, ꯃꯤ ꯄꯣꯠꯂꯣꯏꯐꯝ ꯃꯊꯛꯇꯅꯤ꯫ ꯃꯃꯥ ꯃꯆꯥꯅ ꯋꯥꯔꯤ ꯁꯥꯟꯅꯔꯝꯃꯤ꯫ "ꯅꯨꯡꯉꯥꯏꯔꯦꯗ, ꯑꯄꯪꯕ ꯕꯂꯤꯒꯤ ꯍꯥꯃꯦꯡ ꯑꯃ ꯐꯪꯂꯦꯗꯣ꯫ ꯑꯄꯪꯕꯁꯤꯅ ꯍꯌꯦꯡ ꯂꯥꯏꯔꯤꯛ ꯄꯨꯔꯛꯂꯒꯅꯤ꯫ ꯂꯥꯏꯔꯤꯛ ꯑꯗꯨꯕꯨ ꯐꯪꯂꯕꯗꯤ ꯏꯃꯥ ꯏꯆꯥꯅ ꯃꯤꯑꯣꯏꯕ ꯈꯨꯗꯤꯡꯃꯛꯄꯨ ꯅꯝꯊꯔꯒꯅꯤꯗꯣ꯫ ꯂꯝꯗꯝ ꯑꯁꯤꯕꯨ ꯑꯁꯤꯕ ꯊꯋꯥꯏ ꯀꯌꯥꯒꯤ ꯁꯥꯟꯅꯐꯝ ꯑꯣꯟꯊꯣꯛꯂꯒꯅꯤ꯫ ꯅꯍꯥꯟꯈꯩꯗꯤ ꯂꯥꯏꯔꯤꯛ ꯑꯗꯨ ꯂꯩꯇꯕꯅ ꯑꯩꯈꯣꯏ ꯑꯅꯤꯃꯛ ꯃꯣꯡꯐꯝ ꯑꯁꯤꯗꯒꯤ ꯍꯦꯟꯗꯣꯛꯄ ꯉꯝꯗꯕꯅꯤ꯫" ꯃꯁꯤ ꯍꯥꯏꯗꯨꯅ ꯍꯧꯅ ꯅꯣꯛꯃꯤꯟꯅꯩ꯫ "ꯏꯃꯥ, ꯅꯍꯥꯛꯀꯤ ꯃꯤꯇ꯭ꯔꯪꯗꯣ ꯍꯧꯔꯣ꯫ ꯅꯣꯡ ꯉꯥꯜꯂꯕꯗꯤ ꯑꯄꯪꯕꯁꯦ ꯍꯧꯒꯠꯂꯛꯄ ꯇꯥꯔꯦ꯫ ꯑꯩꯈꯣꯏꯅ ꯇꯧꯔꯤꯕꯁꯤ ꯈꯪꯈ꯭ꯔꯒꯅꯤ꯫" "ꯍꯣꯏꯅꯦ ꯍꯩ, ꯇꯝꯅꯔꯥꯏ ꯂꯩꯁꯥꯕꯤ, ꯂꯧꯁꯤꯡ ꯂꯩꯕꯤ, ꯑꯩꯗꯤ ꯅꯪꯁꯤ ꯀꯤꯕꯨ ꯀꯤꯔꯦꯅꯦ꯫ ꯇꯤꯟꯊ꯭ꯔꯣꯛꯄꯨ ꯉꯥ ꯊꯣꯡꯕꯅꯤ ꯍꯥꯏꯗꯅ ꯅꯋꯥꯗ ꯄꯤꯖꯕ ꯉꯝꯕꯤ꯫" ꯃꯈꯣꯏ ꯑꯅꯤ ꯋꯥ ꯋꯥ ꯅꯣꯛꯃꯤꯟꯅꯩ꯫ ꯃꯤꯀꯨꯞ ꯈꯔꯒꯤ ꯃꯇꯨꯡꯗ ꯃꯣꯍꯣꯟꯕꯨ ꯍꯥꯟꯅꯒꯨꯝ ꯑꯃꯨꯛ ꯍꯟꯅ ꯐꯖꯔꯕ ꯐꯃꯨꯡꯗ ꯇꯨꯝꯍꯜꯂꯝꯃꯤ꯫ ꯅꯣꯡ ꯉꯥꯜꯂꯕꯗ ꯃꯣꯍꯟ ꯃꯤꯠꯀꯞ ꯊꯣꯔꯛꯂꯝꯃꯤ꯫ ꯑꯗꯨꯒ ꯃꯃꯥ ꯃꯆꯥꯗ ꯊꯥꯖꯕ ꯄꯤꯔꯝꯂꯒ ꯄꯟꯗꯤꯠ ꯀꯧꯁꯤꯛꯀꯤ ꯃꯌꯨꯝꯗ ꯆꯨꯝꯗ꯭ꯔꯤꯡ ꯂꯥꯛꯂꯝꯃꯤ꯫ ꯄꯟꯗꯤꯠꯀꯤ ꯌꯨꯝ ꯌꯧꯕ ꯃꯇꯝꯗ ꯄꯟꯗꯤꯠ ꯑꯗꯨ ꯊꯕꯛ ꯆꯠꯅꯅꯕ ꯃꯐꯤ ꯃꯔꯣꯜ ꯍꯣꯡꯕ ꯃꯇꯝꯅꯤ꯫ ꯌꯥꯝꯅ ꯊꯥꯖꯗꯅ ꯃꯣꯍꯟꯕꯨ ꯎꯕꯗ ꯅꯣꯛꯂꯗꯨꯅ ꯍꯥꯏꯔꯝꯃꯤ, "ꯑꯍꯥ, ꯏꯕꯨꯡꯉꯣ ꯃꯣꯍꯟ, ꯑꯌꯨꯛ ꯑꯉꯟꯕꯁꯤꯗ ꯃꯥꯝꯇꯣꯟꯒꯤ ꯅꯥꯛꯇ ꯂꯥꯛꯄꯕꯨ ꯏꯃꯥꯛꯅ ꯀꯔꯤ ꯍꯥꯏꯅꯤꯡꯕꯒꯦ? ꯆꯨꯝꯅ ꯁꯨꯝ ꯀꯣꯏꯊꯣꯔꯛꯄ꯭ꯔꯥ? ꯅꯌꯥꯝꯕ ꯍꯣꯏꯗꯤ ꯑꯅꯥ ꯑꯌꯦꯛꯀꯗꯤ ꯌꯥꯎꯗꯦꯗꯅ?" ꯃꯣꯍꯟꯅ ꯆꯨꯝꯅ ꯁꯨꯝ ꯀꯣꯏꯊꯣꯔꯛꯄꯅꯤ ꯍꯥꯏꯅ ꯈꯨꯝꯃꯤ꯫ "ꯐꯔꯦ, ꯐꯔꯦ꯫ ꯃꯥꯝꯇꯣꯟ ꯋꯥ ꯍꯥꯏꯒꯦꯀꯣ꯫ ꯅꯍꯥꯛꯅ ꯆꯨꯝꯅ ꯀꯣꯏꯔꯛꯄ ꯑꯣꯏꯔꯒꯗꯤ ꯌꯨꯝꯗ ꯉꯥꯏꯍꯥꯛ ꯂꯩꯔꯝꯃꯨ꯫ ꯑꯩꯁꯦ ꯖꯃꯤꯟꯗꯥꯔꯒꯤꯗ ꯌꯨꯝ ꯁꯦꯡꯕꯒꯤ ꯉꯥꯏꯍꯥꯛꯇ ꯌꯧꯔꯨꯈꯤꯒꯦ꯫ ꯑꯗꯨꯒ ꯃꯥꯝꯇꯣꯟꯒꯤ ꯂꯥꯏꯔꯤꯛ ꯄꯥꯐꯝ ꯀꯥ ꯑꯗꯨ ꯏꯃꯥꯛꯅ ꯑꯃꯨꯛꯇ ꯂꯣꯏꯁꯤꯜꯂꯝꯃꯨꯁꯦ꯫ ꯃꯗꯨꯇ ꯂꯣꯏꯁꯤꯟꯒꯦ ꯇꯧꯕꯁꯦ ꯃꯤꯠꯀꯨꯞ ꯑꯃꯠꯇ ꯁꯪꯈꯤꯗ꯭ꯔꯦ꯫ ꯆꯥꯏꯕꯅꯁꯨ ꯂꯩꯍꯧꯔꯕꯅꯤ꯫ ꯑꯩꯁꯨ ꯀꯨꯏꯔꯛꯂꯣꯏꯗ꯫ ꯍꯣꯔꯦꯟ ꯅꯅꯦ ꯏꯕꯦꯝꯃꯅ ꯂꯨꯛ ꯍꯧꯔꯒ ꯆꯥꯛ ꯆꯥꯈꯣꯝ ꯑꯃꯃꯝꯇꯪꯗꯤ ꯆꯥꯃꯤꯟꯅꯈꯤꯁꯤꯀꯣ꯫ ꯐꯔꯦ, ꯐꯔꯦ, ꯃꯥꯝꯇꯣꯟ ꯌꯧꯔꯨꯈꯤꯒꯦꯀꯣ꯫" ꯋꯥꯐꯝꯁꯤ ꯍꯥꯏꯔꯗꯨꯅ ꯄꯟꯗꯤꯠ ꯀꯧꯁꯤꯛ ꯊꯣꯡꯒꯥꯜꯂꯣꯝꯗ ꯊꯣꯛꯈꯤ꯫ ꯃꯣꯍꯣꯟꯗꯨ ꯍꯧꯖꯤꯛꯇꯤ ꯏꯔꯨꯖꯅꯤꯡꯕꯒ ꯊꯣꯡꯒ꯭ꯔꯥ ꯇꯦꯛꯄꯒ ꯆꯞ ꯃꯥꯟꯅꯈ꯭ꯔꯦ꯫ ꯄꯟꯗꯤꯠ ꯍꯦꯛ ꯆꯠꯈꯤꯕꯒ ꯄꯟꯗꯤꯠꯀꯤ ꯂꯥꯏꯔꯤꯛ ꯄꯥꯐꯝ ꯀꯥ ꯑꯗꯨꯗ ꯆꯪꯁꯤꯜꯂꯝꯃꯤ꯫ ꯑꯃꯨꯕ ꯃꯆꯨꯅ ꯃꯈꯨꯝ ꯄꯥꯟꯕ ꯀꯥꯂꯤ ꯂꯥꯏꯋꯥ ꯍꯥꯏꯕ ꯂꯥꯏꯔꯤꯛ ꯑꯗꯨ ꯀꯣꯏꯊꯤ ꯊꯤꯔꯝꯃꯤ꯫ ꯃꯃꯩꯊꯪꯗ ꯂꯥꯏꯔꯤꯛꯇꯨ ꯐꯪꯂꯗꯨꯅ ꯂꯣꯟꯅ ꯃꯤꯔꯛ ꯅꯥꯔꯛ ꯌꯦꯡꯂꯒ ꯃꯍꯥꯛꯀꯤ ꯈ꯭ꯋꯥꯡꯆꯦꯠꯇ ꯆꯦꯠꯅ ꯌꯦꯞꯁꯤꯟꯗꯨꯅ ꯃꯣꯡꯐꯝ ꯇꯥꯅ ꯆꯠꯈ꯭ꯔꯦ꯫ ꯃꯤꯑꯣꯏꯕꯒꯤ ꯂꯥꯏꯕꯛ ꯍꯥꯏꯕꯁꯤꯁꯨ ꯑꯅꯤꯡꯕ ꯉꯥꯛꯇ ꯊꯨꯡꯕ ꯅꯠꯇꯦ꯫ ꯃꯍꯥꯛꯅ ꯐꯅ ꯍꯣꯠꯅꯗꯨꯅꯁꯨ ꯊꯕꯛ ꯑꯗꯨ ꯃꯥꯏ ꯄꯥꯛꯈꯤꯕ꯭ꯔꯥ? ꯁꯣꯝꯗ ꯄꯟꯗꯤꯠ ꯑꯍꯜꯅ ꯖꯃꯤꯟꯗꯥꯔꯒꯤ ꯃꯌꯨꯝ ꯌꯧꯔꯝꯗꯥꯏꯗ ꯃꯁꯥꯒꯤ ꯄꯣꯠ-ꯆꯩ ꯍꯥꯞꯄ ꯄꯥꯏꯇꯨ ꯈꯥꯎ ꯑꯗꯨ ꯀꯥꯎꯔꯝꯗꯨꯅ ꯅꯤꯡꯁꯤꯡꯂꯛꯂꯝꯃꯤ꯫ "ꯏꯁꯦ, ꯑꯩꯗꯤ ꯍꯣꯕꯦ ꯍꯣꯕꯦ ꯂꯥꯛꯄꯗ ꯑꯩꯒꯤ ꯃꯔꯨ ꯑꯣꯏꯕ ꯄꯣꯠꯆꯩ ꯌꯥꯎꯕ ꯄꯥꯏꯇꯨ ꯈꯥꯎꯗꯨ ꯄꯨꯔꯛꯇ꯭ꯔꯦꯗꯅ꯫ ꯏꯁ, ꯀꯝꯗꯧꯅꯤ ꯇꯧꯔꯤꯕꯁꯤꯗꯤ? ꯋꯥ ꯊꯣꯛꯄ ꯇꯥꯔꯦ꯫ ꯌꯨꯝꯗ ꯑꯃꯨꯛꯇ ꯍꯜꯂꯨꯈꯤꯒꯦꯗ꯫" ꯑꯁꯨꯝꯅ ꯃꯨꯔꯨꯝ ꯃꯨꯔꯨꯝ ꯁꯣꯟꯗꯨꯅ ꯃꯌꯨꯝꯗ ꯌꯥꯡꯅ ꯌꯧꯔꯛꯂꯝꯃꯤ꯫ ꯁꯨꯃꯥꯡ ꯃꯇꯣꯟꯗꯒꯤ "ꯃꯣꯍꯣꯟ, ꯃꯣꯍꯣꯟ" ꯍꯥꯏꯗꯨꯅ ꯀꯣꯏꯀꯧ ꯀꯧꯏ, ꯏꯃꯨꯡꯗ ꯆꯪꯁꯤꯜꯂꯛꯂꯝꯃꯤ꯫ ꯃꯣꯍꯣꯟꯗꯤ ꯂꯩꯔꯝꯗ꯭ꯔꯦ꯫ ꯂꯥꯏꯔꯤꯛ ꯂꯥꯏꯁꯨ ꯃꯌꯥꯝ ꯑꯃꯁꯨ ꯆꯥꯏꯈꯥꯏꯕ ꯊꯦꯡꯅꯔꯝꯃꯤ꯫ ꯃꯃꯩꯊꯪꯗ ꯀꯥꯂꯤ ꯂꯥꯏꯋꯥ ꯍꯥꯏꯕ ꯂꯥꯏꯔꯤꯛ ꯑꯗꯨ ꯂꯩꯔꯝꯗ꯭ꯔꯦ ꯈꯪꯂꯕꯗ ꯃꯣꯍꯣꯟꯕꯨ ꯐꯥꯅꯅꯕ ꯇꯥꯟꯅꯔꯛꯂꯝꯃꯤ꯫ ꯋꯥꯈꯜ ꯂꯧꯁꯤꯡ ꯂꯩꯈ꯭ꯔꯕ ꯑꯍꯜꯅꯤ꯫ ꯂꯥꯏꯔꯤꯛ ꯑꯗꯨ ꯑꯆꯝꯕ ꯂꯥꯏꯔꯤꯛ ꯅꯠꯇꯦ, ꯃꯔꯝ ꯑꯁꯤꯅ ꯃꯣꯡꯐꯝꯂꯣꯝꯗ ꯑꯗꯨꯃꯛ ꯆꯦꯜꯂꯛꯂꯝꯃꯤ꯫ ꯃꯃꯩꯊꯪꯗ ꯄꯟꯗꯤꯠꯅ ꯃꯣꯍꯣꯟꯕꯨ ꯃꯣꯡꯐꯝꯒꯤ ꯊꯣꯡꯖꯥꯎ ꯃꯅꯥꯛꯇꯒꯤ ꯐꯥꯔꯝꯃꯤ, ꯑꯗꯨꯒ ꯁꯥꯎꯅ ꯍꯥꯏꯔꯝꯃꯤ, "ꯃꯣꯍꯣꯟ, ꯅꯍꯥꯛꯄꯨ ꯉꯥꯎꯔꯕ꯭ꯔꯣ? ꯀꯔꯤꯒꯤꯗꯃꯛ ꯑꯩꯒꯤ ꯂꯥꯏꯔꯤꯛꯇꯨ ꯄꯨꯔꯤꯕꯅꯣ? ꯅꯍꯥꯛꯅ ꯄꯨꯔꯤꯕ ꯂꯥꯏꯔꯤꯛ ꯑꯗꯣ ꯑꯆꯝꯕ ꯂꯥꯏꯔꯤꯛ ꯅꯠꯇꯦꯅꯦꯍꯦ꯫ ꯑꯁꯤꯕ ꯑꯃꯁꯨꯡ ꯑꯆꯪꯕ ꯀꯧꯕ ꯊꯋꯥꯏꯁꯤꯡꯒꯤ ꯃꯔꯛꯇ ꯂꯥꯏ ꯇꯥꯏꯅꯐꯝ ꯂꯥꯏꯋꯥ ꯂꯥꯏꯁꯣꯜ ꯌꯥꯎꯕꯅꯤ꯫ ꯃꯗꯨ ꯀꯅꯥꯒꯨꯝꯕ ꯑꯁꯤꯕ ꯊꯋꯥꯏꯅ ꯑꯣꯟꯕ ꯇꯝꯅꯔꯥꯏ ꯁꯥꯔꯣꯏ ꯉꯥꯔꯣꯏ ꯀꯅꯥꯒꯤ ꯃꯈꯨꯠ ꯌꯧꯈꯤꯕ ꯊꯣꯛꯂꯕꯗꯤ ꯈꯨꯡꯒꯪ ꯑꯁꯦ ꯃꯤꯠꯅ ꯀꯨꯞꯄꯗ ꯇꯨꯝꯒꯗꯧꯔꯤꯕꯅꯤ꯫ ꯍꯥꯏꯌꯨ, ꯂꯥꯏꯔꯤꯛ ꯑꯗꯨ ꯄꯨꯔꯛꯅꯅꯕ ꯅꯉꯣꯟꯗ ꯀꯅꯥꯅ ꯏꯟꯁꯤꯜꯂꯤ? ꯑꯄꯪꯕ ꯑꯉꯥꯡ, ꯍꯥꯏꯌꯨ!" "ꯃꯥꯝꯇꯣꯟ, ꯑꯩꯕꯨ ꯉꯥꯛꯄꯤꯌꯨ꯫ ꯃꯣꯡꯐꯝ ꯃꯅꯨꯡꯗ ꯂꯩꯕ ꯅꯟꯗꯤꯅꯤ ꯑꯃꯁꯨꯡ ꯃꯍꯥꯛꯀꯤ ꯃꯃꯥꯅ ꯂꯥꯏꯔꯤꯛꯇꯨ ꯑꯃꯨꯛꯇꯪ ꯌꯦꯡꯖꯒꯦ ꯍꯥꯏꯕꯗꯒꯤ ꯑꯩꯅ ꯃꯥꯝꯇꯣꯟ ꯈꯪꯍꯟꯗꯅ ꯂꯧꯖꯔꯛꯄꯅꯤ꯫" "ꯍꯩ, ꯇꯨꯃꯤꯟ ꯂꯩꯌꯨ, ꯇꯥꯅꯤꯡꯗꯦ꯫ ꯀꯅꯥꯒꯤ ꯅꯟꯗꯤꯅꯤ? ꯅꯍꯥꯛꯅ ꯊꯦꯡꯅꯔꯤꯕꯗꯣ ꯑꯁꯤꯕ ꯊꯋꯥꯏ ꯉꯥꯛꯇꯅꯤꯅꯦꯍꯦ꯫ ꯅꯠꯇꯦ, ꯑꯗꯨꯛ ꯄꯪꯕ ꯅꯍꯥꯛꯄꯨ ꯃꯣꯡꯐꯝ ꯃꯅꯨꯡꯗꯨꯗ ꯀꯅꯥꯅ ꯆꯪꯉꯣ ꯍꯥꯏꯕꯒꯦ? ꯑꯩꯅ ꯉꯁꯥꯏꯅ ꯆꯤꯡꯅꯔꯕꯅꯤ, ꯅꯉꯣꯟꯗ ꯀꯔꯤꯒꯨꯝꯕ ꯃꯃꯤ ꯑꯃ ꯎꯏ ꯍꯥꯏꯕꯁꯦ꯫" ꯏꯆꯝ ꯆꯝꯕ ꯃꯣꯍꯣꯟꯅ ꯍꯧꯈꯤꯕ ꯋꯥꯔꯤ ꯋꯥꯈꯣꯡ, ꯍꯥꯏꯕꯗꯤ ꯃꯌꯥꯝꯕ ꯕꯤꯁꯅꯨ ꯑꯃꯗꯤ ꯃꯇꯩꯃ ꯅꯤꯂꯝꯅ ꯃꯍꯥꯛꯄꯨ ꯃꯣꯡꯐꯝꯗ ꯆꯪꯍꯟꯕ ꯑꯃꯗꯤ ꯃꯣꯡꯐꯝꯗ ꯊꯣꯛꯈꯤꯕ ꯑꯍꯤꯡꯒꯤ ꯊꯧꯗꯣꯛꯁꯤꯡ ꯂꯣꯏꯅ ꯇꯝꯂꯝꯃꯤ꯫ ꯃꯣꯍꯣꯟꯒꯤ ꯃꯇꯧ ꯑꯗꯨꯗ ꯄꯟꯗꯤꯠ ꯑꯗꯨ ꯁꯣꯔ ꯁꯥꯡꯅ ꯍꯣꯟꯗꯣꯛꯏ, ꯍꯥꯏꯔꯛꯂꯝꯃꯤ꯫ "ꯃꯥꯝꯇꯣꯟꯒꯤ ꯃꯣꯍꯣꯟ, ꯅꯍꯥꯛꯀꯤ ꯑꯄꯪꯕ ꯃꯇꯧ ꯑꯗꯨꯗ ꯃꯥꯝꯇꯣꯟꯒꯤ ꯊꯃꯣꯏꯁꯦ ꯀꯥꯏꯔꯦꯅꯦ ꯍꯩ꯫ ꯅꯌꯥꯝꯕꯅ ꯅꯍꯥꯛꯄꯨ ꯅꯝꯊꯥꯛ ꯇꯧꯕꯤꯔꯦꯅꯦ꯫ ꯅꯈꯣꯏꯒꯤ ꯂꯟ-ꯊꯨꯝ ꯑꯋꯥꯠꯄ ꯂꯩꯇꯦ꯫ ꯄꯨꯝꯅꯃꯛꯀꯤ ꯑꯏꯕ ꯆꯦꯔꯣꯜ ꯑꯩꯒꯤ ꯏꯆꯦꯅ ꯍꯤꯡꯂꯤꯉꯩ ꯃꯇꯝꯗ ꯃꯥꯝꯇꯣꯟꯗ ꯂꯣꯏꯅꯃꯛ ꯁꯤꯟꯅꯔꯝꯃꯤꯗꯣ꯫ ꯂꯟ ꯊꯨꯝꯁꯤꯡ ꯑꯗꯣ ꯅꯍꯥꯛꯅ ꯃꯄꯨꯡ ꯃꯔꯩ ꯐꯥꯗꯨꯅ ꯅꯌꯨꯝ ꯅꯀꯩ ꯄꯥꯜꯂꯕ ꯀꯥꯟꯗ ꯃꯥꯝꯇꯣꯟꯅ ꯅꯆꯤꯟ ꯅꯅꯥꯎꯗ ꯆꯞ ꯃꯥꯟꯅꯅ ꯌꯦꯟꯊꯣꯛꯄꯤꯒꯦ ꯍꯥꯏꯅ ꯈꯜꯂꯝꯕꯅꯤ꯫ ꯑꯗꯨꯕꯨ ꯈꯪꯒꯅꯤꯗꯅ, ꯑꯩꯒꯤ ꯏꯃꯥꯛ ꯑꯍꯜ ꯕꯤꯁꯅꯨ, ꯃꯥꯝꯇꯣꯟꯅ ꯀꯔꯤ ꯇꯧꯕꯒꯦ ꯍꯥꯏꯕꯗꯣ ꯅꯍꯥꯛ ꯈꯪꯕ ꯇꯥꯏ꯫ ꯑꯁꯨꯛ ꯐꯠꯇꯕ ꯑꯉꯥꯡ ꯃꯤꯉꯝꯕ! ꯑꯁꯨꯝꯅ ꯄꯟꯗꯤꯠ ꯑꯃꯁꯨꯡ ꯃꯣꯍꯟꯅ ꯋꯥꯔꯤ ꯁꯥꯟꯅꯔꯤꯉꯩꯗ ꯇꯝꯅꯔꯥꯏ ꯃꯃꯥ ꯃꯆꯥ ꯑꯗꯨꯅ ꯃꯣꯡꯐꯝꯒꯤ ꯊꯣꯡꯖꯤꯟꯗ ꯂꯦꯞꯇꯨꯅ ꯂꯥꯎꯔꯛꯈꯤ, "ꯍꯦ ꯍꯅꯨꯕ ꯄꯟꯗꯤꯠ, ꯅꯍꯥꯛꯅ ꯑꯩꯈꯣꯏꯒꯤ ꯆꯥꯛꯊꯥꯛ ꯃꯨꯟꯕꯤꯔꯦ꯫ ꯃꯣꯍꯟ ꯑꯩꯈꯣꯏꯒꯤ ꯆꯥꯛꯊꯥꯛꯅꯤ꯫ ꯂꯥꯏꯔꯤꯛ ꯑꯗꯨ ꯑꯩꯈꯣꯏꯗ ꯄꯤꯌꯨ, ꯍꯅꯨꯕ ꯃꯍꯥꯄꯥꯄꯤ!" ꯋꯥꯐꯝꯗꯨ ꯇꯥꯔꯨꯕꯗ ꯄꯟꯗꯤꯠ ꯀꯧꯁꯤꯛꯅ ꯂꯥꯏꯔꯤꯛ ꯑꯗꯨ ꯍꯥꯡꯗꯣꯛꯂꯒ ꯍꯧꯅ ꯕ꯭ꯔꯪ ꯕ꯭ꯔꯪ ꯄꯥꯔꯛꯂꯝꯃꯤ꯫ ꯑꯗꯨꯒ ꯍꯥꯏꯔꯝꯃꯤ, "ꯍꯩ ꯇꯤꯟꯃꯨ ꯂꯥꯏꯃꯨ ꯐꯠꯇꯕ, ꯑꯁꯤꯕ ꯊꯋꯥꯏ ꯑꯅꯤ, ꯅꯍꯟꯐꯝꯗ ꯍꯜꯂꯣ, ꯅꯇꯦꯐꯝꯗ ꯇꯦꯔꯣ꯫ ꯅꯈꯣꯏꯕꯨ ꯀꯧꯏ ꯁꯥꯔꯣꯏ ꯉꯥꯔꯣꯏ꯫ ꯇꯥꯏꯕꯪ ꯃꯤꯅ ꯅꯈꯣꯏꯕꯨ ꯉꯝꯃꯤ꯫ ꯍꯩ ꯁ꯭ꯋꯥ!" ꯃꯁꯤ ꯍꯥꯏꯗꯨꯅ ꯃꯆꯤꯟꯗꯒꯤ ꯂꯥꯏꯋꯥ ꯂꯧꯗꯨꯅ ꯃꯈꯨꯠꯅ ꯇꯝꯅꯔꯥꯏ ꯃꯃꯥ ꯃꯆꯥ ꯑꯗꯨꯗ ꯂꯪꯁꯤꯜꯂꯝꯃꯤ꯫ ꯈꯨꯗꯛꯇ ꯊꯋꯥꯏ ꯑꯅꯤꯗꯨ ꯃꯩꯅ ꯄ꯭ꯔꯣꯛ ꯄ꯭ꯔꯣꯛ ꯆꯥꯛꯇꯨꯅ ꯑꯀꯤꯕ ꯐꯪꯂꯕ ꯈꯣꯟꯊꯣꯛꯁꯤꯡꯗ ꯂꯥꯎꯔꯝꯂꯒ ꯃꯥꯡꯈꯤꯔꯝꯃꯤ꯫ ꯇꯝꯅꯔꯥꯏ ꯑꯅꯤꯗꯨ ꯃꯥꯡꯈꯤꯕꯒ ꯂꯣꯏꯅꯅ ꯃꯣꯍꯟ ꯑꯃꯁꯨꯡ ꯄꯟꯗꯤꯠ ꯌꯥꯝꯅ ꯇꯐꯤꯡ ꯇꯐꯤꯡꯅ ꯕꯤꯁꯅꯨꯅ ꯂꯩꯍꯧꯔꯤꯕ ꯌꯨꯝ ꯑꯗꯨꯗ ꯌꯧꯔꯛꯂꯝꯃꯤ꯫ ꯏꯃꯨꯡꯗ ꯕꯤꯁꯅꯨ ꯑꯃꯁꯨꯡ ꯅꯤꯂꯝ ꯋꯥꯔꯤ ꯁꯥꯟꯅꯕ ꯇꯥꯔꯝꯃꯤ꯫ ꯕꯤꯁꯅꯨꯅ ꯍꯥꯏꯔꯝꯃꯤ, "ꯅꯨꯄꯤ, ꯑꯩꯈꯣꯏꯒꯤ ꯊꯧꯔꯥꯡ ꯃꯥꯏ ꯄꯥꯛꯂꯦ꯫ ꯏꯅꯥꯎ ꯃꯣꯍꯟ ꯉꯔꯥꯡ ꯃꯣꯡꯐꯝꯗ ꯆꯪꯈꯤꯕꯗꯒꯤ ꯍꯜꯂꯛꯇ꯭ꯔꯦ, ꯑꯄꯪꯕꯗꯣ ꯁꯣꯏꯗꯅ ꯁꯤꯔꯝꯂꯒꯅꯤ꯫ ꯍꯧꯖꯤꯛꯇꯤ ꯏꯃꯥ ꯄꯥꯕꯨꯡꯅ ꯊꯝꯕꯤꯔꯝꯕ ꯂꯟ ꯊꯨꯝ ꯄꯨꯝꯅꯃꯛ ꯑꯩꯈꯣꯏ ꯈꯛꯇꯒꯤ ꯑꯣꯏꯔꯒꯅꯤꯗꯣ꯫" "ꯆꯨꯝꯃꯤ, ꯃꯣꯌꯥꯝꯕꯨꯡ꯫ ꯃꯁꯤꯇ ꯊꯣꯛꯅꯅꯕ ꯍꯣꯠꯅꯕꯗ ꯀꯌꯥꯗ ꯋꯥꯈ꯭ꯔꯕꯅꯣ꯫ ꯍꯧꯖꯤꯛꯇꯤ ꯋꯥꯏ ꯍꯦꯛ ꯁꯪꯉꯤꯗ꯫" ꯑꯁꯨꯝꯅ ꯃꯈꯣꯏ ꯑꯅꯤ ꯄꯨꯟꯅ ꯅꯣꯛꯃꯤꯟꯅꯩ꯫ ꯃꯤꯠꯀꯨꯞ ꯑꯁꯤꯗ ꯄꯟꯗꯤꯠ ꯑꯃꯁꯨꯡ ꯃꯣꯍꯣꯟ ꯏꯃꯨꯡꯗ ꯆꯪꯂꯛꯈꯤ꯫ ꯄꯟꯗꯤꯠꯅ ꯁꯥꯎꯅ ꯍꯥꯏꯔꯝꯃꯤ, "ꯍꯥꯏ, ꯕꯤꯁꯅꯨ ꯍꯥꯏꯕ ꯃꯤꯊꯤꯕꯣꯡ ꯃꯤꯇꯝꯕꯥꯜ, ꯅꯕꯨꯛꯆꯦꯜ ꯑꯗꯨꯛ ꯄꯤꯛꯂꯤꯕ ꯀꯔꯤꯒꯤꯅꯣ? ꯑꯩꯒꯤ ꯏꯃꯥꯛꯅꯤ ꯍꯥꯏꯕꯗ ꯏꯆꯤꯜꯁꯤꯅ ꯄꯟꯅꯤꯡꯗꯦ꯫ ꯅꯍꯥꯛꯅ ꯅꯅꯥꯎ ꯅꯨꯄꯥꯗ ꯀꯔꯝꯕ ꯃꯤꯠꯌꯦꯡ ꯌꯦꯡꯂꯤꯕ? ꯍꯧꯖꯤꯛꯇꯤ ꯅꯍꯥꯛꯅ ꯄꯥꯝꯂꯤꯕ ꯂꯟ ꯊꯨꯝꯗꯣ ꯃꯥꯝꯇꯣꯟꯅ ꯃꯣꯍꯟꯒꯤ ꯃꯤꯡꯗ ꯂꯣꯏꯅꯃꯛ ꯄꯤꯔꯒꯅꯤ꯫" ꯕꯤꯁꯅꯨ ꯑꯃꯁꯨꯡ ꯅꯤꯂꯝ ꯋꯥꯐꯝꯗꯨ ꯇꯥꯕꯗ ꯑꯀꯤꯕ ꯑꯃꯁꯨꯡ ꯏꯀꯥꯏꯕꯅ ꯄꯟꯗꯤꯠꯀꯤ ꯃꯈꯣꯡꯗ ꯀꯞꯇꯨꯅ ꯇꯨꯔꯝꯃꯤ꯫ ꯃꯈꯣꯏ ꯋꯥꯈꯜ ꯊꯦꯜꯂꯨꯔꯦ, "ꯑꯃꯨꯛꯇ ꯉꯥꯛꯄꯤꯌꯨ" ꯍꯥꯏꯖꯔꯝꯃꯤ꯫ ꯃꯤꯠꯀꯨꯞ ꯑꯁꯤꯗ ꯃꯣꯍꯣꯟꯅ ꯃꯄꯤ ꯏꯔꯥ ꯆꯦꯜꯂꯗꯨꯅ ꯍꯥꯏꯔꯛꯂꯝꯃꯤ, "ꯌꯥꯝꯕꯨꯡ, ꯅꯅꯥꯎꯅ ꯉꯁꯤ ꯐꯥꯎꯕꯗ ꯌꯥꯝꯕꯨꯡꯒꯤ ꯃꯐꯝꯗ ꯀꯔꯤ ꯂꯥꯟꯈ꯭ꯔꯕꯒꯦ? ꯑꯗꯨꯒ ꯏꯇꯩꯃ, ꯅꯍꯥꯛꯁꯨ ꯏꯃꯥ ꯁꯛꯄꯤꯅꯤ ꯈꯟꯖꯔꯨꯕꯅꯤ꯫ ꯑꯗꯨꯕꯨ ꯑꯩ ꯉꯁꯤꯗꯤ ꯃꯤꯠꯀꯞ ꯊꯣꯛꯂꯦ꯫ ꯅꯈꯣꯏꯅ ꯁꯤꯕꯗꯁꯨ ꯄꯨꯕ ꯌꯥꯔꯔꯣꯏꯗꯕ ꯂꯟ ꯊꯨꯝ ꯈꯔꯒꯤꯗꯃꯛ ꯅꯅꯥꯎꯒꯤ ꯄꯨꯟꯁꯤꯕꯨ ꯃꯟꯇꯤꯛꯅꯕꯤꯔꯤꯕ꯭ꯔꯥ? ꯐꯔꯦ, ꯂꯟ ꯊꯨꯝꯁꯤꯡ ꯑꯁꯦ ꯂꯣꯏꯅꯃꯛ ꯂꯧꯖꯔꯣ꯫ ꯅꯅꯥꯎ ꯉꯁꯤꯗꯒꯤꯗꯤ ꯌꯨꯝꯁꯦ ꯊꯥꯗꯣꯛꯇꯨꯅ ꯆꯠꯈ꯭ꯔꯒꯦ꯫" ꯕꯤꯁꯅꯨ ꯑꯃꯁꯨꯡ ꯅꯤꯂꯝꯁꯨ ꯀꯞꯂꯗꯨꯅ ꯃꯣꯍꯣꯟꯗ "ꯑꯗꯨꯝꯅ ꯇꯧꯒꯅꯨ, ꯃꯈꯣꯏ ꯂꯥꯟꯈ꯭ꯔꯦ, ꯉꯥꯛꯄꯤꯌꯨ" ꯍꯥꯏꯅ ꯍꯥꯏꯔꯝꯃꯤ꯫ ꯑꯗꯨꯝ ꯑꯣꯏꯗꯨꯅꯁꯨ ꯄꯟꯗꯤꯠꯅ ꯍꯥꯏꯔꯝꯃꯤ, "ꯃꯣꯍꯣꯟꯁꯦ ꯅꯈꯣꯏꯒꯤ ꯅꯅꯥꯛꯇ ꯊꯝꯕꯗ ꯅꯇꯤꯛ ꯅꯄꯥ ꯑꯣꯏꯗ꯭ꯔꯦ꯫ ꯑꯩꯅ ꯃꯍꯥꯛꯄꯨ ꯑꯩꯒꯤ ꯌꯨꯝꯗ ꯄꯨꯔꯒꯅꯤ꯫ ꯑꯗꯨꯒ ꯍꯨꯔꯥꯟꯕ ꯅꯇꯩ ꯅꯅꯥꯎ ꯑꯅꯤꯃꯛ ꯍꯌꯦꯡ ꯑꯩꯒꯤ ꯌꯨꯝꯗ ꯂꯥꯛꯇꯨꯅ ꯂꯟ ꯊꯨꯝꯒꯤ ꯐꯪꯐꯝ ꯊꯣꯛꯄ ꯇꯪꯈꯥꯏꯗꯣ ꯂꯧꯔꯣ ꯂꯥꯎ꯫ ꯃꯗꯨꯒꯤ ꯋꯥ ꯂꯣꯏꯁꯤꯟꯅꯁꯤ꯫" ꯑꯁꯨꯝꯅ ꯄꯟꯗꯤꯠꯅ ꯃꯣꯍꯣꯟꯕꯨ ꯄꯨꯗꯨꯅ ꯆꯠꯈꯤ꯫ ꯕꯤꯁꯅꯨ ꯑꯃꯁꯨꯡ ꯅꯤꯂꯝ ꯋꯥ ꯃꯆꯦꯠ ꯑꯃꯠꯇ ꯍꯥꯏꯕ ꯉꯝꯗꯅ ꯇꯤꯉꯛ ꯇꯤꯉꯛ ꯌꯦꯡꯗꯨꯅ ꯃꯈꯣꯏꯅ ꯆꯠꯈꯤꯕ ꯌꯦꯡꯍꯧꯔꯝꯃꯤ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫